ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯒꯗꯧꯔꯤꯕ ꯋꯥꯔꯤ ꯑꯁꯤꯒꯤ ꯃꯃꯤꯡ ꯃꯄꯨꯔꯣꯏꯕ ꯂꯩꯈꯤꯗꯕꯗꯒꯤ ꯑꯣꯠꯄ ꯋꯥꯔꯤ ꯑꯁꯤꯕꯨ ꯏꯕꯤꯔꯛꯄꯅ ꯁꯥꯟꯇꯤꯔꯥꯅꯤ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯈꯨꯜ ꯑꯃꯗꯅꯤ, ꯈꯨꯜ ꯑꯁꯤꯗ ꯇꯣꯝꯕꯤ ꯀꯧꯕꯤ ꯃꯤꯌꯥꯏ ꯆꯜꯂꯕꯤ ꯅꯨꯄꯤ ꯑꯃ ꯂꯩꯔꯝꯃꯤ꯫ ꯃꯥꯒꯤ ꯃꯆꯥꯅꯨꯄꯤꯒ ꯃꯆꯥꯅꯨꯄꯥ ꯑꯃꯒꯁꯨ ꯂꯩꯔꯝꯃꯤ꯫ ꯃꯆꯥꯅꯨꯄꯥꯒꯤ ꯃꯃꯤꯡꯅ ꯊꯧꯕ ꯀꯧꯔꯝꯃꯤ, ꯑꯗꯨꯒ ꯃꯆꯥꯅꯨꯄꯤꯒꯤ ꯃꯃꯤꯡꯅ ꯂꯥꯏꯖ ꯍꯥꯏꯅ ꯀꯧꯔꯝꯃꯤ꯫ ꯌꯨꯝ ꯑꯁꯤꯗ ꯃꯈꯣꯏ ꯃꯃꯥ ꯃꯆꯥ ꯈꯛꯇꯃꯛ ꯂꯩꯕꯅꯤ꯫ ꯅꯣꯡꯃꯒꯤ ꯅꯨꯃꯤꯠ ꯑꯃꯅꯤ, ꯇꯣꯝꯕꯤ ꯑꯃꯗꯤ ꯃꯆꯥꯅꯨꯄꯤ ꯂꯥꯏꯖ ꯋꯥꯔꯤ ꯁꯥꯟꯅꯗꯨꯅ ꯂꯩ꯫ ꯂꯥꯏꯖꯅ, "ꯏꯪꯈꯣꯜꯗꯒꯤ ꯍꯪꯒꯥꯝꯁꯤꯗ ꯆꯥꯃꯟꯗꯅ ꯆꯥꯅꯤꯡꯗ꯭ꯔꯕꯅꯤ ꯏꯃꯥ ꯑꯩꯗꯤ꯫ ꯍꯥꯏ, ꯑꯁꯨꯛ ꯍꯥꯎꯕꯁꯤꯕꯨ ꯆꯥꯅꯤꯡꯗ꯭ꯔꯤꯕꯅꯤꯅꯦ ꯅꯪ ꯍꯥ?" "ꯑꯁꯨꯛ ꯍꯥꯎꯕ ꯀꯥꯏꯅ? ꯍꯥꯎꯕꯗ ꯆꯝꯕꯗ ꯍꯪꯒꯥꯝ ꯍꯥꯏꯅ ꯍꯥꯏꯅꯔꯤꯕꯅꯤꯅꯦ ꯅꯪꯕꯣ." "ꯍꯣ ꯑꯗꯣ ꯆꯥꯅꯤꯡꯗ꯭ꯔꯦ ꯍꯥꯏꯕ." "ꯆꯥꯅꯤꯡꯉꯣꯏ ꯅꯪꯗꯤ, ꯁꯤꯒꯨꯝꯕ ꯑꯐꯕꯁꯤꯗꯤ ꯆꯥꯅꯤꯡꯉꯣꯏ." "ꯑꯐꯕ ꯑꯩ ꯁꯤꯕꯨ ꯑꯐꯕ ꯅꯠꯇ꯭ꯔꯗꯤ ꯀꯔꯤꯅꯣ? ꯐꯠꯇꯕ꯭ꯔꯣ?" "ꯍꯣ ꯐꯩꯌꯦ, ꯑꯗꯣ ꯆꯥꯃꯟꯗꯅꯅꯦ ꯆꯥꯅꯤꯡꯗ꯭ꯔꯕ꯫ ꯆꯥꯃꯜꯂꯁꯨ ꯆꯥꯅꯤꯡꯗꯤꯌꯦ, ꯐꯅ ꯍꯥꯎꯕ ꯄꯣꯠ ꯑꯣꯏꯔꯕꯁꯨ ꯈꯪꯉꯕ? ꯑꯩꯈꯣꯏꯗꯤꯅꯦ ꯆꯥꯔꯤꯈꯩ ꯍꯥꯎꯏ." "ꯏꯃꯥ ꯍꯣꯏꯒꯤ ꯆꯤꯟꯁꯤꯅꯅꯦ ꯀꯃꯥꯏꯅ ꯇꯧꯕꯅꯣ ꯈꯪꯗꯦ." ꯃꯃꯥ ꯇꯣꯝꯕꯤꯅ, "ꯁꯤꯅꯤꯅꯦ ꯆꯤꯟ ꯂꯩ ꯑꯐꯕ ꯑꯐꯕ ꯍꯥꯏꯔꯤꯕꯗꯣ." ꯅꯣꯡꯃꯇ ꯋꯥꯈꯜꯁꯤꯗꯅꯦ ꯉꯁꯤꯗꯤ ꯁꯤ ꯊꯣꯡꯅꯤ ꯍꯥꯏꯕꯒꯤ ꯅꯨꯡꯉꯥꯏꯕ ꯑꯃ ꯐꯥꯎꯕ ꯐꯥꯎꯗ꯭ꯔꯤ꯫ ꯇꯣꯝꯕꯤ ꯅꯣꯛꯇꯨꯅ, "ꯏꯆꯥꯕꯨ ꯍꯪꯒꯥꯝꯁꯤꯅ ꯌꯥꯝꯅ ꯋꯥꯈꯜ ꯅꯨꯡꯉꯥꯏꯍꯟꯗ꯭ꯔꯕ꯭ꯔꯅꯦ ꯅꯪꯕꯣ?" "ꯍꯣꯏ ꯅꯨꯡꯉꯥꯏꯍꯟꯗ꯭ꯔꯦ, ꯌꯥꯝ ꯋꯥꯍꯜꯂꯦ ꯋꯥꯈꯜꯒꯥꯁꯦ ꯃꯁꯤꯗꯤꯕ." "ꯑꯁꯦꯡꯕꯅꯦ ꯏꯃꯥ, ꯑꯩ ꯆꯥꯅꯤꯡꯗꯕꯅ ꯂꯣꯏꯔꯦꯕ." "ꯑꯣ ꯉꯁꯤꯗꯤ ꯆꯥꯅꯤꯡꯒꯅꯤ." "ꯆꯥꯅꯤꯡꯗꯦ ꯍꯥꯏꯔꯒ ꯆꯥꯅꯤꯡꯒꯅꯤꯌꯦ, ꯉꯥ ꯍꯥꯞꯄꯒ ꯊꯣꯡꯗꯣꯏꯅꯦ. ꯍꯪꯒꯥꯝꯁꯤ ꯈꯛꯇ ꯊꯣꯡꯒꯗꯕ ꯅꯠꯇꯦꯅꯦ ꯅꯪꯕꯣ." ꯂꯥꯏꯖ ꯍꯔꯥꯎꯅ, "ꯑꯦ ꯑꯁꯦꯡꯕꯩꯔꯣ ꯏꯃꯥ?" "ꯍꯣꯏꯅꯦ ꯑꯁꯦꯡꯕꯅꯤꯅꯦ." "ꯀꯗꯥꯏꯗꯒꯤ ꯉꯥ? ꯉꯥꯗꯤ ꯀꯗꯥꯏꯅꯣ?" "ꯅꯪ ꯇꯥꯆꯧꯅ ꯂꯩꯔꯛꯑꯅꯤ." "ꯇꯥꯆꯧꯅ ꯂꯩꯔꯛꯇꯣꯏꯕ?" "ꯏꯃꯥꯅꯅꯦ ꯉꯥ ꯃꯆꯥ ꯑꯃ ꯌꯥꯎꯔꯛꯑꯣꯅ ꯍꯥꯏꯈꯤꯕꯅꯤ." "ꯑꯁ ꯁꯤ ꯑꯣꯏꯔꯗꯤ ꯋꯥꯈꯜꯁꯦ ꯈꯔ ꯅꯨꯡꯉꯥꯏꯔꯦꯗꯅ." "ꯅꯨꯡꯉꯥꯏꯅꯤ ꯅꯪ. ꯉꯥ ꯊꯥꯛꯑꯗꯤ ꯍꯪꯒꯥꯝꯁꯨ ꯍꯥꯎꯔꯅꯤ ꯃꯁꯤꯗꯤꯕ." "ꯑꯗꯣ ꯏꯃꯥ, ꯉꯔꯥꯡ ꯏꯅꯦ ꯂꯥꯛꯑꯝꯕꯅꯤ." "ꯍꯩꯃꯥ, ꯑꯩꯗꯤ ꯊꯦꯡꯅꯍꯧꯗ꯭ꯔꯦꯗꯅ ꯇꯧꯔꯤꯁꯦ." "ꯑꯔꯨꯕ ꯋꯥꯔꯤ ꯁꯥꯟꯅꯗꯣꯏꯅꯤ, ꯏꯃꯥꯅ ꯍꯦꯛ ꯁꯪꯕꯒ ꯃꯈꯣꯏꯗ ꯂꯥꯛꯑꯣꯅ ꯍꯥꯏꯔꯝꯕꯅꯤ." "ꯍꯣꯔꯦꯟ ꯆꯠꯂꯨꯔꯒꯦ ꯏꯃꯥ ꯆꯥꯛ ꯇꯣꯛꯑꯒ." "ꯑꯗꯣ ꯏꯃꯥ, ꯑꯔꯨꯕ ꯋꯥꯔꯤ ꯍꯥꯏꯁꯦ ꯀꯔꯤ ꯋꯥꯔꯤꯅꯣ?" "ꯅꯪ ꯇꯥꯆꯧꯒꯤꯅꯦ." "ꯑꯩꯈꯣꯏ ꯇꯥꯆꯧꯒꯤ ꯀꯔꯤ ꯋꯥꯔꯤ?" "ꯅꯅꯦꯅꯅꯦ ꯅꯨꯄꯤ ꯃꯆꯥ ꯌꯥꯝ ꯐꯕ, ꯃꯁꯛ ꯃꯇꯧ ꯐꯖꯕ ꯑꯃ ꯂꯩ, ꯑꯗꯨ ꯅꯪ ꯇꯥꯆꯧꯗ ꯄꯤꯔꯁꯤꯔꯥꯅ ꯍꯥꯏꯅꯕꯒꯤꯅꯤꯗ." "ꯑꯣ, ꯇꯥꯆꯧ ꯅꯨꯄꯤ ꯊꯤꯕꯒꯤ ꯑꯣꯏꯔꯦ?" "ꯃꯥꯅꯤ ꯃꯥꯅꯤ." "ꯑꯗꯨꯒ ꯌꯥꯝ ꯂꯨꯕ ꯋꯥ ꯀꯥꯏꯅ?" "ꯂꯨꯗ꯭ꯔꯣ ꯁꯤꯕꯣ? ꯑꯔꯨꯕ ꯋꯥꯅꯤꯅꯦ. ꯅꯨꯄꯤ ꯊꯤꯕ ꯍꯥꯏꯕꯁꯦ ꯂꯨꯈ꯭ꯔꯕ." "ꯑꯩꯗꯤꯅꯦ ꯑꯩꯒꯤ ꯋꯥꯒ ꯈꯟꯅꯗꯣꯏ ꯃꯥꯜꯂꯨꯔꯦ." "ꯑꯦ, ꯅꯪꯒꯤ ꯋꯥꯗꯤ ꯀꯔꯤ ꯈꯟꯅꯗꯣꯏꯕ?" "ꯑꯩ ꯂꯨꯍꯣꯡꯕꯒꯤ." "ꯍꯩ, ꯇꯥꯅꯤꯡꯗꯦꯀꯣ ꯑꯗꯨꯒꯨꯝꯕꯗꯣ, ꯃꯇꯝ ꯌꯥꯝꯅ ꯋꯥꯠꯂꯤ." "ꯈꯪꯉꯦ ꯑꯩꯁꯨ. ꯅꯪ ꯑꯃꯅꯦ ꯅꯌꯨꯝ ꯄꯥꯅꯤꯡꯉꯕ ꯀꯩꯅꯣꯝ ꯇꯧꯔꯤ." "ꯁꯨꯝ ꯍꯥꯏꯕꯅꯤꯕ ꯏꯃꯥ." "ꯍꯥꯏꯅꯤ ꯅꯪ, ꯁꯨꯝ ꯍꯥꯏꯅꯦꯕ ꯅꯪ. ꯈꯤꯇꯪ ꯂꯛꯅꯕꯒꯥꯁꯦ ꯑꯝꯇ ꯌꯥꯗ꯭ꯔꯕ ꯈꯪꯗꯦ, ꯑꯩꯕꯨ ꯌꯨꯝ ꯌꯥꯝ ꯄꯥꯅꯤꯡꯕ ꯅꯨꯄꯤꯗꯧꯅ." "ꯑꯗꯣ ꯉꯥꯏꯈꯣ, ꯑꯇꯩ ꯂꯥꯏꯔꯤ ꯏꯃꯥ ꯋꯥ ꯍꯪꯒꯦ." "ꯀꯩ ꯋꯥꯅꯣ ꯏꯃꯥ?" "ꯅꯪ ꯇꯥꯆꯧꯁꯦ ꯃꯥꯒ ꯈꯪꯅꯖꯕꯤ ꯅꯨꯄꯤꯒ ꯂꯩꯕ꯭ꯔꯣ? ꯅꯪꯕꯨ ꯈꯪ ꯂꯥꯛꯄ꯭ꯔꯥ ꯁꯤꯅꯤ. ꯂꯩꯔꯝꯃꯕꯗꯤꯅꯦ ꯅꯅꯦꯒ ꯑꯩꯒꯅ ꯁꯤꯟꯗꯣꯔꯤꯁꯦ ꯌꯥꯔꯣꯏꯗꯧꯔꯤꯕ." "ꯑꯗꯨꯕꯨ ꯇꯥꯆꯧ ꯃꯁꯥꯗ ꯀꯣꯛ ꯍꯪꯕ ꯌꯥꯗ꯭ꯔꯣ?" "ꯍꯪꯕꯨꯗꯤ ꯍꯪꯅꯤꯌꯦ ꯅꯪ ꯇꯥꯆꯧꯗꯁꯨ, ꯑꯗꯨꯗ ꯅꯪꯁꯨ ꯈꯪꯕ꯭ꯔꯥꯅ ꯍꯪꯕꯒꯤ ꯋꯥꯅꯤꯅꯦ ꯏꯃꯥꯒꯤꯁꯦ." "ꯈꯪꯗꯦꯗ ꯏꯃꯥ, ꯑꯗꯨꯕꯨ ꯑꯩ ꯀꯃꯥꯏꯅ ꯈꯪꯗꯣꯏꯅꯣ? ꯑꯩꯅꯅꯦ ꯁꯨꯝ ꯈꯟꯕꯗꯗꯤ ꯈꯪꯅꯕ ꯂꯩꯔꯝꯒꯗꯕ ꯃꯥꯟꯗꯦ ꯑꯩꯈꯣই ꯇꯥꯆꯧꯒꯤ ꯃꯑꯣꯡꯁꯤꯗ." "ꯏꯃꯥꯅ ꯈꯟꯕꯁꯨ ꯑꯗꯨꯅꯤꯅꯦ, ꯂꯩꯔꯝꯒꯗꯕ ꯃꯥꯟꯗꯦꯅꯦ." "ꯏꯃꯥ, ꯇꯥꯆꯧ ꯂꯥꯛꯑꯦꯗꯣ." ꯇꯟꯖꯥꯗꯨꯗ ꯊꯧꯕꯁꯨ ꯊꯣꯡꯒꯥꯜꯂꯣꯝꯗꯒꯤ ꯆꯪꯉꯛꯄꯅꯤ ꯃꯃꯥ ꯇꯣꯝꯕꯤꯅ꯫ "ꯅꯪ ꯍꯜꯂꯛꯑꯦꯗꯅ ꯏꯃꯥꯒꯤ ꯏꯕꯨꯡꯉꯣ." "ꯍꯣꯏ ꯃꯥ." ꯊꯧꯕ ꯃꯥꯡꯒꯣꯜ ꯑꯗꯨꯗ ꯐꯝꯊꯩ꯫ "ꯏꯃꯥꯅ ꯉꯥ ꯍꯥꯏꯕꯗꯨꯕꯨ ꯅꯪꯕꯨ ꯂꯩꯔꯛꯄ꯭ꯔꯣ?" "ꯍꯣꯏ ꯃꯥ, ꯁꯤꯗ ꯂꯩꯔꯤꯁꯦ." "ꯕꯦꯝꯃꯥ, ꯉꯥꯗꯣ ꯏꯃꯨꯡꯗ ꯄꯨꯁꯤꯜꯂꯨ." "ꯍꯣꯏ ꯃꯥ." ꯊꯧꯕꯅ, "ꯄꯨꯁꯤꯜꯂꯨꯔꯅꯨ, ꯑꯩ ꯃꯄꯥꯟꯁꯤꯗ ꯑꯗꯨꯝ ꯁꯦꯝꯗꯣꯔꯛꯑꯒꯦ." "ꯍꯣꯏ ꯇꯥꯆꯧ." "ꯆꯠꯂꯣ ꯅꯪ ꯏꯃꯨꯡꯗꯒꯤ ꯊꯥꯡ ꯂꯧꯊꯣꯛꯎꯆꯣ ꯆꯠꯂꯣ." "ꯍꯣꯏ ꯇꯥꯆꯧ." ꯑꯁꯨꯝꯅ ꯂꯥꯏꯖ ꯏꯃꯨꯡꯗ ꯆꯪꯈꯤ ꯃꯃꯥ ꯇꯣꯝꯕꯤꯅ꯫ "ꯏꯃꯥꯁꯨꯅꯦ ꯍꯪꯒꯥꯝꯁꯤꯡꯁꯦ ꯄꯨꯈ꯭ꯔꯤꯗ ꯄꯨꯊꯔꯒ ꯑꯝꯇ ꯆꯥꯝꯊꯣꯛꯈꯤꯒꯦ." "ꯍꯣꯏ ꯃꯥ." ꯇꯣꯝꯕꯤꯁꯨ ꯍꯪꯒꯥꯝ ꯆꯥꯝꯕ ꯆꯠꯈꯤꯔꯝꯃꯤ꯫ ꯂꯥꯏꯖꯁꯨ ꯏꯃꯨꯡꯗꯒꯤ ꯊꯥꯡ ꯄꯨꯗꯨꯅ ꯊꯣꯔꯛꯂꯝꯃꯤ꯫
ꯇꯥꯆꯧ ꯁꯦ ꯄꯨꯈꯝ ꯑꯃꯁꯨ ꯄꯥꯏꯔꯛꯎ ꯌꯥꯗ꯭ꯔꯣ ꯅꯪꯕꯣ? ꯍꯣꯏ ꯇꯥꯆꯧ. ꯅꯪ ꯁꯨꯕ ꯏꯆꯟꯊꯣꯏꯕꯤ ꯍꯦꯛ ꯍꯥꯏꯅꯗ꯭ꯔꯤꯒꯩ ꯅꯁꯥꯅ ꯈꯪꯗꯦ. ꯋꯥꯈꯜ ꯂꯣꯏꯗꯕꯩꯅꯦ ꯇꯥꯆꯧ. ꯑꯣꯏꯔꯣꯏꯕ ꯅꯪ. ꯑꯃꯨꯛ ꯂꯧꯊꯣꯛꯎꯔꯒꯦ. ꯋꯥꯗꯣ ꯍꯥꯏꯔꯒ ꯂꯥꯏꯖ ꯆꯪꯈꯤ ꯊꯧꯕ ꯃꯆꯤꯟꯗ ꯃꯨꯔꯨꯝ ꯃꯨꯔꯨꯝ ꯁꯣꯟꯗꯨꯅ ꯂꯩꯍꯧꯏ. ꯃꯁꯤꯗꯤꯕ. ꯂꯥꯏꯖ ꯑꯃꯨꯛꯁꯨ ꯄꯨꯈꯝ ꯄꯨꯊꯣꯛꯇꯨꯅ ꯊꯣꯔꯛꯏ. ꯁꯦ ꯇꯥꯆꯧ, ꯁꯤ ꯑꯣꯏꯗꯤ ꯌꯥꯔꯕ ꯅꯠꯇ꯭ꯔꯣ? ꯍꯣ, ꯁꯤ ꯑꯣꯏꯗꯤ ꯌꯥꯔꯦꯗꯅ. ꯇꯥꯆꯧ ꯁꯦꯝꯗꯕ ꯍꯧꯔꯒꯦ. ꯍꯣꯏ ꯇꯥꯆꯧ. ꯏꯃꯥꯁꯨ ꯍꯪꯒꯥꯝ ꯆꯥꯝꯕ ꯆꯠꯈꯤꯕꯅꯤ. ꯅꯪꯅꯦ ꯆꯥꯛ ꯃꯩ ꯊꯥꯒꯠꯅꯕ ꯇꯧꯔꯨꯔꯣ. ꯍꯣꯏ. ꯆꯪꯉꯣ ꯆꯪꯉꯣ. ꯂꯥꯏꯖꯗꯨ ꯏꯃꯨꯡꯗ ꯆꯥꯛ ꯊꯣꯡꯕ ꯆꯪꯈ꯭ꯔꯦ. ꯊꯧꯕꯅ ꯉꯥꯗꯨ ꯁꯦꯝꯗꯨꯅ ꯂꯩꯍꯧꯏ. ꯉꯥꯏꯍꯥꯛꯀꯤ ꯃꯇꯨꯡꯗ ꯃꯃꯥ ꯇꯣꯝꯕꯤꯁꯨ ꯍꯪꯒꯥꯝ ꯆꯥꯝꯂꯨꯕꯗꯒꯤ ꯀꯥꯔꯛꯂꯝꯃꯤ. ꯊꯧꯕꯅ, ꯏꯃꯥ, ꯍꯪꯒꯥꯝ ꯆꯥꯝꯕ ꯍꯜꯂꯛꯑꯕꯣ? ꯍꯜꯂꯛꯑꯦ. ꯅꯆꯟꯅꯨꯄꯤꯗꯣ ꯀꯥꯏ ꯂꯩꯈ꯭ꯔꯦ? ꯆꯥꯛ ꯃꯩ ꯊꯥꯒꯠꯂꯨꯅꯤꯅ ꯆꯪꯈꯤꯕꯅꯦ ꯏꯃꯥ. ꯐꯔꯦ. ꯑꯗꯣ ꯅꯪꯒꯤ ꯉꯥꯗꯨꯕꯨ ꯁꯦꯝꯕ ꯂꯣꯏꯗ꯭ꯔꯤꯕꯔꯣ? ꯂꯣꯏꯔꯗꯤ ꯄꯨꯁꯤꯟꯈ꯭ꯔꯒꯦꯅꯦ ꯏꯃꯥ. ꯄꯨꯁꯤꯜꯂꯣ, ꯂꯣꯏꯔꯦ ꯏꯃꯥ. ꯀꯗꯥꯏ? ꯁꯦ ꯏꯃꯥ, ꯑꯩꯁꯨ ꯈꯨꯠ ꯁꯥꯁꯦ ꯁꯤꯡ ꯑꯝꯇ ꯍꯥꯝꯇꯣꯛꯀꯦ. ꯏꯕꯨꯡꯉꯣ, ꯉꯥꯏꯈꯣꯅꯦꯍꯦ. ꯏꯃꯥ ꯋꯥ ꯑꯝꯇ ꯍꯪꯒꯦ. ꯀꯩ ꯋꯥꯅꯣ ꯏꯃꯥ? ꯀꯩ ꯍꯪꯒꯦ ꯍꯥꯏꯅꯣ? ꯏꯃꯥ ꯋꯥꯁꯦ ꯍꯦꯛꯇ ꯍꯥꯏꯔꯒꯦ. ꯅꯪ ꯏꯀꯥꯏꯒꯅꯨꯀꯣ. ꯀꯩ ꯋꯥꯅꯣꯕ ꯏꯃꯥ? ꯅꯠꯇꯦ, ꯅꯪꯒꯤ ꯈꯪꯅ ꯆꯥꯟꯅꯕ ꯅꯨꯡꯁꯤꯅꯖꯕ ꯅꯨꯄꯤꯒ ꯂꯩ ꯂꯥꯛꯄ꯭ꯔꯕ? ꯀꯥꯏꯗꯩ ꯋꯥꯅꯣꯗ? ꯀꯗꯥꯏꯗꯒꯤ ꯋꯥꯅꯣ ꯅꯠꯇꯦꯅꯦ, ꯏꯀꯥꯏꯒꯅꯨ ꯍꯥꯏꯌꯨ. ꯀꯩꯒꯤꯅꯣ ꯑꯗꯨꯒꯨꯝꯕ ꯑꯃꯨꯛ ꯍꯪꯉꯤꯗꯨꯕꯣ ꯏꯃꯥ? ꯅꯪꯁꯨꯅꯦ ꯀꯣꯏꯊꯣꯛꯑꯒ ꯀꯣꯠꯊꯔꯒ ꯁꯨꯝ ꯂꯩ. ꯍꯪꯉꯤꯁꯤꯗꯤ ꯀꯣꯛ ꯈꯨꯝꯗꯦ. ꯂꯩꯇꯦꯗ ꯏꯃꯥ ꯑꯗꯨꯒꯨꯝꯕꯒ ꯑꯝꯇ. ꯐꯔꯦꯗ, ꯂꯩꯇꯦ ꯍꯥꯏꯔꯗꯤ. ꯀꯩꯗꯧꯔꯒꯦ ꯏꯃꯥ ꯑꯗꯨ ꯍꯪꯉꯤꯗꯨꯕꯣ? ꯅꯅꯦꯒ ꯑꯩꯒꯅꯅꯦ ꯅꯪꯒꯤ ꯅꯨꯄꯤ ꯑꯃ ꯍꯥꯏꯅꯒꯦ ꯇꯧꯕ ꯑꯗꯨꯒꯤꯅꯤ. ꯑꯩꯒꯤ ꯅꯨꯄꯤ ꯍꯥꯏꯅꯗꯣꯏꯕ? ꯍꯣꯏꯅꯦ. ꯑꯁ, ꯏꯃꯥ ꯍꯣꯏꯁꯤꯗꯤ. ꯅꯣꯏꯁꯤꯗꯤ ꯅꯠꯇꯦ, ꯁꯦ ꯃꯁꯛ ꯃꯇꯧ ꯌꯥꯝ ꯐꯖꯩ ꯍꯥꯏꯔꯤꯅꯤ ꯅꯅꯦꯅ. ꯑꯩ ꯈꯪꯗꯦꯀꯣ ꯏꯃꯥ. ꯈꯪꯗꯕ ꯂꯥꯏꯔꯤ. ꯏꯃꯥ ꯍꯣꯏꯅ ꯁꯤꯜꯂꯤꯕꯁꯤꯗ ꯅꯪꯒꯤꯁꯨ ꯋꯥꯈꯜꯂꯣꯟ ꯑꯃꯠꯇꯗꯤ ꯐꯣꯡꯗꯣꯛꯎꯗꯅ. ꯌꯥꯅꯤꯡꯉꯤ ꯌꯥꯅꯤꯡꯗꯦ ꯍꯥꯏꯕꯗꯣ. ꯏꯃꯥ ꯍꯣꯏꯅ ꯁꯤꯅ ꯐꯅꯤ ꯍꯥꯏꯕꯗꯣ ꯑꯗꯨꯝ ꯇꯧꯔꯣ. ꯅꯆꯥꯒꯤꯗꯤ ꯀꯩꯁꯨ ꯀꯥꯏꯕ ꯂꯩꯇꯦꯗ. ꯐꯔꯦ. ꯏꯆꯥꯅꯕꯨ ꯑꯗꯨꯝꯅ ꯍꯥꯏꯔꯕꯗꯤ. ꯍꯣꯏ ꯏꯃꯥ. ꯏꯃꯥꯅꯦ ꯅꯆꯟꯅꯨꯄꯤꯅ ꯆꯥꯛ ꯊꯣꯡꯉꯤꯗꯣ ꯑꯝꯇ ꯌꯥꯎꯔꯨꯈꯤꯒꯦ. ꯍꯣꯏ. ꯇꯣꯝꯕꯤꯗꯣ ꯏꯃꯨꯡꯗ ꯆꯪꯈ꯭ꯔꯦ. ꯊꯧꯕ ꯃꯇꯣꯝꯇ ꯃꯆꯤꯟꯗ ꯃꯨꯔꯨꯝ ꯃꯨꯔꯨꯝ ꯁꯣꯟꯗꯨꯅ ꯂꯩꯍꯧꯏ. ꯃꯇꯝꯒꯤ ꯃꯇꯨꯡ ꯏꯟꯅ ꯑꯩꯁꯦ ꯅꯨꯄꯤ ꯊꯤꯕꯒꯤ, ꯌꯨꯝ パンꯕꯒꯤ ꯃꯇꯝꯒꯗꯣ ꯑꯃꯨꯛ ꯌꯧꯁꯤꯜꯂꯛꯇꯣꯔꯦꯅꯦꯀꯣ. ꯋꯥꯗꯣ ꯍꯥꯏꯔꯒ ꯊꯧꯕꯗꯣ ꯃꯇꯣꯝꯇ ꯃꯨꯝꯃ ꯅꯣꯛꯆꯔꯝꯃꯤ. ꯃꯊꯪꯒꯤ ꯅꯨꯃꯤꯠꯇ ꯇꯣꯝꯕꯤ ꯊꯔꯣ ꯍꯣꯏꯒꯤ ꯌꯨꯝꯗ ꯂꯥꯛꯂꯝꯃꯤ. ꯊꯔꯣꯗꯣ ꯃꯥꯡꯒꯣꯟꯗ ꯆꯦꯡ ꯈꯩꯗꯨꯅ ꯂꯩꯔꯝꯃꯤ. ꯇꯣꯝꯕꯤꯅ, ꯊꯔꯣ, ꯅꯪꯕꯨ ꯆꯦꯡ ꯈꯩꯔꯤꯔꯅꯦꯍꯦ? ꯍꯣꯏ ꯏꯆꯦ. ꯇꯣꯝꯕꯤ ꯆꯪꯁꯤꯟꯗꯨꯅ, ꯅꯪꯒꯤ ꯆꯦꯡꯁꯤꯗꯤ ꯑꯣꯟꯊꯣꯛꯅ ꯃꯁꯛ ꯐꯖꯈ꯭ꯔꯦꯗ. ꯐꯖꯕꯅꯦ ꯏꯆꯦ ꯌꯥꯝꯅ. ꯑꯗꯨꯅꯦ ꯃꯁꯥꯒ ꯁꯤꯠ ꯅꯥꯜꯂꯗꯅ. ꯁꯨꯃꯥꯏꯅ ꯇꯧꯔꯗꯤ ꯈꯩꯅꯗ꯭ꯔꯁꯨ ꯌꯥꯔꯅꯤ. ꯈꯩꯗꯕ ꯅꯨꯡꯉꯥꯏꯇꯦꯅ ꯈꯩꯔꯤꯕ ꯍꯥꯏꯕꯗꯨꯅꯤ ꯏꯆꯦ. ꯐꯧ ꯀꯔꯤ ꯀꯔꯥ ꯑꯃꯠꯇ ꯌꯥꯎꯕ ꯅꯠꯇꯦ. ꯑꯗꯨꯅꯤꯅꯦ. ꯂꯣꯏꯔꯦ ꯑꯩꯈꯣꯏꯒꯤꯗꯤ ꯑꯃꯨꯛ ꯇꯣꯏꯕ. ꯃꯁꯥ ꯌꯥꯝꯅ ꯅꯥꯟꯗꯦ. ꯑꯗꯨꯅꯅꯦ ꯁꯦꯡꯅ ꯈꯩꯗ꯭ꯔꯗꯤ ꯌꯥꯗꯦ. ꯑꯗꯨꯅ ꯆꯦꯡ ꯈꯩꯔꯝꯗꯥꯏ ꯃꯇꯝ ꯌꯧꯔꯛꯂꯕ ꯏꯆꯥ ꯅꯨꯄꯤꯅꯅꯦ ꯑꯩꯉꯣꯟꯗ ꯏꯟꯁꯤꯜꯂꯛꯑꯅꯤ. ꯊꯔꯣꯅ ꯅꯣꯛꯇꯨꯅ, ꯑꯩꯈꯣꯏ ꯂꯥꯏꯖ ꯁꯨꯕ. ꯑꯗꯨꯝ ꯑꯩꯅꯅꯦ ꯈꯩꯕꯗ ꯑꯗꯨꯝ ꯇꯥꯔꯦ. ꯊꯔꯣꯅ, ꯑꯩꯅ ꯉꯔꯥꯡ ꯑꯩꯈꯣꯏ ꯂꯥꯏꯖꯗ ꯏꯆꯦ ꯂꯥꯛꯅꯅꯕ ꯍꯥꯏꯔꯝꯕꯅꯤ. ꯏꯆꯦꯗꯤ ꯑꯗꯨꯝ ꯂꯥꯛꯇ꯭ꯔꯦ ꯇꯧꯔꯤꯕ. ꯑꯣ, ꯂꯥꯛꯀꯦ ꯇꯧꯔꯒꯅꯦ ꯊꯕꯛ ꯑꯃꯗꯒꯤ ꯑꯃ ꯃꯊꯪ ꯑꯗꯨꯝ ꯇꯧꯔꯤꯉꯩꯗꯨꯗꯅꯦ ꯂꯥꯛꯇ꯭ꯔꯤꯅꯤꯅꯦ ꯅꯪꯕꯣ. ꯑꯩꯁꯨ ꯈꯪꯉꯕ ꯏꯆꯦ ꯊꯕꯛ ꯆꯤꯜꯂꯝꯃꯅꯤ ꯍꯥꯏꯕꯗꯣ. ꯑꯗꯣ ꯅꯨꯄꯤ ꯃꯆꯥꯗꯨꯒꯤ ꯋꯥꯗꯨꯕꯨ ꯀꯃꯥꯏ ꯇꯧꯁꯤꯒꯦ? ꯑꯩꯈꯣꯏ ꯊꯧꯕꯅꯕꯨ ꯀꯩ ꯍꯥꯏꯔꯤꯒꯦ ꯏꯆꯦ? ꯃꯥꯅꯁꯨ ꯌꯥꯔꯕꯅꯤ, ꯑꯩꯈꯣꯏꯅ ꯑꯄꯥꯝꯕꯗꯣ ꯑꯗꯨꯝ ꯁꯤꯜꯂꯣꯅ ꯍꯥꯏꯔꯕꯅꯤ. ꯑꯩꯈꯣই ꯊꯧꯕꯅ ꯌꯥꯔꯗꯤ ꯋꯥ ꯂꯣꯏꯔꯕꯒꯨꯝꯕꯅꯦ ꯑꯗꯨꯗꯤ ꯏꯆꯦ. ꯍꯣꯏ, ꯑꯗꯨꯕꯨꯗꯤ ꯆꯨꯝꯃꯤ. ꯃꯥꯒꯤ ꯋꯥ ꯑꯃ ꯇꯥꯗꯗꯅ ꯅꯍꯥꯟꯈꯩ ꯋꯥ ꯍꯧꯖꯤꯟꯕ ꯌꯥꯗꯗꯨꯅ ꯂꯩꯕꯅꯤ. ꯍꯧꯖꯤꯛꯇꯤ ꯃꯥꯒꯤ ꯋꯥꯁꯨ ꯇꯥꯔꯕꯅꯤꯅ ꯅꯨꯄꯤ ꯃꯌꯨꯝꯗꯨꯗ ꯋꯥꯁꯦ ꯍꯦꯛꯇ ꯍꯧꯖꯤꯜꯂꯒꯦ. ꯑꯗꯨꯒ ꯃꯥꯡꯒꯣꯜ ꯀꯥꯔꯛꯅꯕꯅ ꯍꯥꯏꯈ꯭ꯔꯒꯦ ꯏꯆꯦ. ꯑꯗꯨꯅꯤ ꯏꯆꯦꯅ ꯄꯥꯝꯂꯤꯕꯗꯨꯁꯨ. ꯃꯈꯣꯏꯅ ꯃꯥꯡꯒꯣꯜ ꯀꯥꯅꯅꯕ ꯑꯐꯕ ꯅꯨꯃꯤꯠ ꯑꯃ ꯍꯥꯏꯔꯛꯂꯕꯗꯤ ꯑꯩꯁꯨ ꯈꯨꯜ ꯂꯩꯀꯥꯏꯒꯤ ꯑꯍꯜ ꯂꯃꯟ ꯈꯔ ꯍꯥꯏꯗꯨꯅ ꯊꯝꯕ ꯌꯥꯔꯦꯗꯅ. ꯍꯣꯏ ꯏꯆꯦ, ꯇꯞꯅ ꯇꯧꯔꯁꯤ. ꯃꯧ ꯂꯥꯛꯇꯧꯔꯦ ꯈꯪꯕꯒꯤꯔ ꯈꯪꯗꯦꯗ ꯋꯥꯈꯜꯒꯁꯤ ꯌꯥꯝꯅ ꯅꯨꯡꯉꯥꯏ ꯍꯥꯏꯕ ꯊꯔꯣ ꯅꯪꯕꯨ. ꯏꯆꯦꯁꯤꯃ. ꯑꯗꯣ ꯅꯨꯄꯤꯗꯨꯕꯨ ꯀꯃꯥꯏ ꯇꯧꯒꯦ? ꯑꯩꯗꯤ ꯑꯝꯇ ꯈꯪꯗꯦ. ꯅꯨꯄꯤ ꯃꯆꯥꯗꯨꯒꯤ ꯃꯔꯝꯗ ꯅꯪꯁꯨ ꯈꯔ ꯍꯥꯏꯌꯨꯗꯅ.
Nupi macadubudi yam phai iche. Thabak inkhangase tawthorakpa matamda machu tana tawi. Takningai amatta leite hai. Adagi khulle kai adudasu masak matau phajabada maming chatpa haibado oira male. Nupa mayam asina thonganda paring lengi hai iche. Is imai pema. Mau aijanaba haijabasune yam lakpa male. Nupi macado masak matau phajabada natana mabuk mara tappadana yamna phaba male. Minumsiga yamna chawi hai. Ahal laman masak khangna chatnaba nupi macha ama oira male. Atai laidi tharo. Mina haiba yamna ne lae haribado kamai tawdoinoba. Minaga hanki lakiniko. Adumaina ne minaga halankiba yaroiko tharo. Adudi tawroida iche. Aina haiba wabu soigadro. Adugidi kaisu khalunu. Soiroi khangaba iche. Aikhoi thawbasu asuyam pharisidi. Nupi macadu khaktana phaba nate. Makhoisu aphaba nupa pamlibani iche. Aikhoisu mai chokadaba laite. Makhoinasu pamnagadawribani. Aikhoi thawba amadi iche imung phabadunabu aina wa khitang hodokluba matamda makhoina hena thawai yauduna yaraglibani ni iche. Tombi momon tawjaduna adobudi chumba tharo. Ado ichebu chaka chara abro. Kadaidaginoda charaktri. Nahan makhaine sangdaba. Aduda ngantana hekta laabani. Iche se horendine thabak yam khidana amuk loina kaukhrani haidana. Chakti thonghorabro iche. Chakti ne ichanupi na thonghore. Ado iche di aikhoida charaga chakrodana. Hera ching khaibada ngairibasibu tharo noktuna. Sidi chak thongba loiraga sum khaidokpani. Araiba khaido. Iche chakti ngasaina loira potnida. Iche chara roigeda. Kaino iche kok charaga chakhiba yabasibu. O yumda sune ichanupi na ne hapamani. Madi ai yaudadi ne. Chak khitani charaga tokadawriba aduna nungaita tawbani. Aina hena chaninglibani ne nangbo. Phari iche. Adudi iche na chase haibasu yadrabani na. Ado tharo. Nupi machadugi mingdubu kari haibano. Iche mamingbudi ayingbi na kaubani. Ayingbi ba. Hoi iche ayingbi kawi. Mingdo tabada ingda inglamgadaba mali. Yamda ingtab khraponi da iche. Minga sakka chapmane. Yamna chana khrajani. Chanani. Ado phari. Iche amuk chatlage ko. Hoi iche. Asumna tombido tharo hoidagi chatkirami. Asumna matam kharagi matungdadi ahal lamana hainabagi matung inna thauba amadi ayingbi luhonglami. Ayingbi yamna ing tappada natana masak matawsu yamna phazarami. Ayuki matamni lai jaga mama tombigado wari saduna lairami. Mama tombina. Horen natro nangna langlobo chakani haibaduba. Mani ma. Ngana chatlu nangi thengna chatpidu tawganu ko. Hoi ba ima. Kanaga chatpatare langlinga chatoiro. Ima, langlindo masak khara nungaitaba mali. Is, adudi natomda chatpatarabrani tawrishiba. Maningi nachantombidu khara hawudana. Chaminaru sedana. Haibabudi yaba aduda adagaidawraba. Hainingdraba. Natomda chathokpado kaya nungairuni nangbo. Hoiba, aisu khangeba. Ado, ainadi inamaga chaminaningiba. Is, adugi oire. Hoima, inamaga chaminage. Adubu kok nanamada hairaga loire. Inama langlobo chaminaru si haidana. Ado ima, inamana yaraktradi. Kaidoba yara oidoino. Nanama suyam phagrasiba. Hoima, adudi ai hairage. Nang sidiba. Ima, aidi thaba ama chathokpa matamda. Inamaga adum chatningi. Nangsu adumna tawbra. Ima sunini he adudi. Misingsina aikhoi namase phajai na thagatpasidi. Ima da sunini he mayamna hairaklibase. Wakhalse kayadi hek nungai. Imau aphaba masak matau phajaba ama imau oina phangjabase. Aisu yam nungai ima. Nungai re. Ado ima aikhoi ta chawnadi inamase mapan thokhaningdaba tawna tawingo. Khangi imasu. Aduni ima aikhoi ta chawse tawdra. Aina hajinbagi wa nateba. O magi nupi se khambandana nungsidana tawjarini. Khambanba haise asumai tawboire.
ꯑꯣ ꯃꯥꯅꯦ ꯃꯥꯅꯦ ꯅꯪꯁꯨꯅꯦ ꯍꯌꯦꯡꯋꯥꯏ ꯈꯪꯉꯛꯈꯤꯅꯤ ꯂꯥꯏꯖ ꯅꯣꯛꯇꯨꯅ ꯑꯩꯈꯣꯏ ꯇꯥꯆꯧꯁꯤꯗꯤꯕ ꯑꯗꯣ ꯉꯥꯏꯈꯣꯅꯦꯍꯦ ꯅꯅꯝꯃꯗꯤ ꯀꯩꯗꯧꯍꯧꯏ ꯆꯥꯛꯈꯨꯝꯗ ꯆꯥꯛ ꯊꯣꯡꯗꯣꯏꯒꯤ ꯇꯧꯔꯝꯒꯅꯤ ꯏꯃꯥ ꯑꯗꯨꯗꯤ ꯅꯪꯁꯨ ꯃꯇꯦꯡ ꯈꯔ ꯄꯥꯡꯁꯜꯂꯨꯔꯣꯗꯅ ꯍꯣꯏ ꯏꯃꯥ ꯇꯣꯝꯕꯤꯅ ꯊꯕꯛ ꯇꯧꯕ ꯃꯇꯝꯗꯅꯦ ꯃꯇꯣꯝꯇ ꯊꯥꯗꯣꯛꯀꯅꯨ ꯅꯪꯅ ꯃꯇꯦꯡ ꯄꯥꯡꯁꯤꯜꯂꯒ ꯄꯨꯟꯅ ꯇꯧꯃꯤꯟꯅꯒꯗꯕꯅꯤ ꯈꯪꯉꯕ꯭ꯔꯥ ꯍꯣꯏ ꯏꯃꯥ ꯆꯪꯉꯣ ꯆꯪꯉꯣ ꯂꯥꯏꯖꯁꯨ ꯏꯃꯨꯡꯗ ꯆꯪꯂꯛꯂꯦ ꯑꯌꯤꯡꯕꯤꯗꯨ ꯆꯥꯛꯈꯨꯝꯗ ꯆꯥꯛ ꯊꯣꯡꯂꯒ ꯂꯩꯔꯝꯃꯤ ꯂꯥꯏꯖ ꯆꯪꯁꯤꯟꯗꯨꯅ ꯏꯅꯝꯃ ꯍꯩꯃꯥ ꯂꯥꯏꯖ ꯑꯩ ꯏꯟꯖꯥꯡꯁꯦ ꯁꯦꯝꯕꯤꯔꯛꯑꯒꯦ ꯌꯥꯅꯤꯌꯦ ꯏꯅꯝꯃ ꯑꯗꯨꯝ ꯇꯧꯔꯒꯦ ꯌꯥꯔꯣꯏ ꯏꯅꯝꯃ ꯑꯩꯁꯨ ꯌꯥꯎꯁꯤꯜꯂꯛꯀꯦ ꯌꯥꯔꯅꯤꯕ ꯅꯪꯕꯣ ꯌꯥꯔꯣꯏꯕ ꯊꯕꯛ ꯇꯧꯕ ꯃꯇꯝꯗꯅꯦ ꯏꯅꯝꯃꯒ ꯑꯩꯒ ꯄꯨꯟꯅ ꯇꯧꯃꯤꯟꯅꯗꯣꯏꯅꯤ ꯏꯃꯥꯅꯁꯨ ꯇꯧꯃꯤꯟꯅꯧ ꯍꯥꯏ ꯂꯥꯏꯖꯒꯤ ꯋꯥꯗꯨꯗ ꯑꯌꯤꯡꯕꯤꯗꯣ ꯃꯣꯃꯣꯟ ꯅꯣꯛꯏ ꯂꯥꯏꯖ ꯃꯈꯥ ꯇꯥꯗꯨꯅ ꯑꯗꯣ ꯏꯅꯝꯃ ꯀꯩꯅꯣꯝꯇ ꯍꯥꯏꯒꯦ ꯀꯩꯅꯣ ꯍꯥꯏꯌꯣ ꯍꯣꯔꯦꯟ ꯑꯩꯒ ꯏꯅꯝꯃꯒ ꯂꯪ ꯂꯧꯕ ꯑꯝꯇ ꯆꯠꯃꯤꯟꯅꯔꯨꯁꯦ ꯑꯌꯤꯡꯕꯤ ꯃꯣꯃꯣꯟ ꯇꯧꯗꯨꯅ ꯆꯠꯃꯤꯟꯅꯔꯨꯁꯦ ꯑꯗꯣ ꯏꯅꯝꯃ ꯍꯣꯔꯦꯟ ꯇꯥꯆꯧꯅ ꯌꯥꯔꯣꯏ ꯀꯥꯏꯅ ꯑꯃꯨꯛ ꯇꯧꯔꯛꯑꯗꯤ ꯏꯅꯝꯃꯅ ꯌꯥꯅꯕ ꯍꯥꯏꯌꯨꯀꯣ ꯀꯩꯁꯨ ꯍꯥꯏꯔꯣꯏꯗ ꯅꯪ ꯇꯥꯆꯧꯅ ꯑꯗꯨꯝ ꯌꯥꯔꯛꯀꯅꯤꯌꯦ ꯑꯗꯨꯗꯤ ꯏꯅꯝꯃ ꯁꯣꯏꯗꯕꯤ ꯆꯠꯂꯁꯤꯀꯣ ꯁꯣꯏꯗꯕꯤ ꯆꯠꯂꯁꯤ ꯑꯩꯈꯣꯏ ꯏꯅꯝꯃꯁꯦ ꯌꯥꯝ ꯅꯨꯡꯁꯤ ꯋꯥꯗꯣ ꯍꯥꯏꯔꯒ ꯑꯅꯤꯗꯨ ꯅꯣꯛꯃꯤꯟꯅꯩ ꯊꯧꯕꯅ ꯊꯕꯛ ꯆꯠꯂꯝꯗꯥꯏꯒꯤ ꯃꯇꯝ ꯑꯗꯨꯗꯅꯤ ꯑꯌꯤꯡꯕꯤꯅ ꯀꯔꯤ ꯑꯋꯥꯠ ꯑꯄꯥ ꯌꯦꯡꯖꯔꯛꯈꯣꯒꯦ ꯃꯈꯣꯏ ꯇꯥꯗ ꯌꯥꯔꯦ ꯀꯩꯁꯨ ꯋꯥꯗ꯭ꯔꯦ ꯀꯩꯝꯇ ꯌꯦꯡꯗ꯭ꯔꯕꯁꯨ ꯌꯥꯔꯅꯤ ꯉꯁꯤꯒꯤ ꯆꯝꯊꯣꯡꯗꯨꯕꯨ ꯀꯃꯥꯏꯅ ꯇꯧꯒꯦ ꯀꯃꯥꯏꯅ ꯇꯧꯒꯦ ꯍꯥꯏꯕꯕꯨ ꯀꯩꯅꯣ ꯉꯥ ꯊꯣꯡꯂꯒꯕꯨ ꯍꯥꯎꯇꯦ ꯍꯥꯏꯕ꯭ꯔꯣ ꯑꯁ ꯑꯁꯦꯡꯕꯅꯤ ꯂꯥꯏꯖ ꯅꯪꯁꯦ ꯆꯥꯛ ꯏꯟꯁꯥꯡ ꯊꯣꯡꯕ ꯑꯣꯟꯊꯣꯛꯅ ꯍꯩ ꯃꯈꯣꯏ ꯇꯥꯗꯅ ꯄꯨꯡꯊꯥꯗ ꯊꯥꯒꯠꯄꯤꯔꯦ ꯇꯧꯔꯤꯁꯦ ꯍꯩ ꯄꯨꯡꯊꯥꯗ ꯊꯥꯒꯠꯄ ꯅꯠꯇꯦꯅꯦ ꯑꯁꯦꯡꯕꯗꯣ ꯍꯥꯏꯕꯅꯤꯅꯦ ꯃꯤ ꯍꯔꯥꯎꯍꯟꯕ ꯌꯥꯝ ꯍꯩꯈ꯭ꯔꯦ ꯇꯧꯔꯤꯁꯦ ꯅꯪ ꯍꯦꯛ ꯂꯥꯛꯄꯗꯒꯤꯅꯦ ꯏꯟꯖꯥꯡ ꯑꯍꯥꯎꯕ ꯉꯥꯛꯇꯅꯤ ꯆꯥꯔꯤꯁꯦ ꯅꯣꯡꯃꯗ ꯑꯍꯥꯎꯇꯕ ꯑꯃꯠꯇ ꯆꯥꯗꯦ ꯑꯗꯨꯅ ꯏꯁꯥꯒꯁꯦ ꯅꯣꯏꯈꯠꯄꯗ ꯂꯣꯏꯔꯦ ꯁꯦ ꯍꯥꯟꯅꯗꯤꯅꯦ ꯏꯌꯥꯡꯒꯁꯦ ꯏꯀꯪ ꯀꯪꯗꯅ ꯇꯧꯔꯤꯕ ꯍꯧꯖꯤꯛꯇꯤ ꯇꯧꯗ꯭ꯔꯦ ꯅꯪꯅ ꯊꯣꯡꯂꯤꯕ ꯏꯟꯁꯥꯡ ꯃꯍꯥꯎ ꯃꯌꯥꯝꯁꯦ ꯁꯨꯃꯥꯏꯅ ꯍꯥꯎꯕ ꯑꯃꯠꯇ ꯏꯃꯥꯒ ꯑꯩꯈꯣꯏ ꯏꯆꯟꯊꯣꯏꯕꯤꯒꯅ ꯄꯤꯖꯔꯛꯇ꯭ꯔꯤ ꯏꯁ ꯊꯥꯒꯠꯂꯤꯕꯅꯤꯅꯦ ꯃꯣꯏ ꯇꯥꯗꯒꯤꯁꯦ ꯃꯈꯣꯏ ꯇꯥꯗꯒꯤ ꯅꯨꯄꯤꯅꯦ ꯍꯥꯏꯗꯅ ꯊꯥꯒꯠꯄꯩ ꯋꯥ ꯅꯠꯇꯦ ꯏꯃꯥ ꯍꯣꯏ ꯂꯥꯏꯖ ꯍꯣꯏ ꯇꯥꯔꯒ ꯅꯨꯡꯉꯥꯏꯕ ꯍꯧꯅꯗꯦ ꯑꯗꯨꯒꯨꯝꯕ ꯋꯥꯍꯩꯗꯣ ꯍꯥꯏꯒꯅꯨꯀꯣ ꯑꯗꯨꯅꯕꯨ ꯑꯩꯁꯨ ꯅꯉꯣꯟꯗ ꯇꯨꯃꯤꯟꯅ ꯍꯥꯏꯔꯤꯁꯤꯗꯤ ꯑꯌꯤꯡꯕꯤꯗꯣ ꯅꯣꯛꯏ ꯊꯧꯕꯅ ꯅꯨꯄꯤ ꯊꯤꯕ ꯀꯥꯏꯁꯦ ꯌꯥꯝ ꯅꯨꯡꯉꯥꯏꯔꯒ ꯂꯩꯔꯝꯕꯩ ꯋꯥꯅꯤꯗ ꯑꯗꯣ ꯃꯈꯣꯏ ꯇꯥꯗ ꯑꯩ ꯀꯩꯅꯣꯝꯇ ꯍꯥꯏꯒꯦ ꯀꯩꯅꯣ ꯍꯦꯛꯇ ꯍꯥꯏꯌꯨ ꯑꯃꯠꯇ ꯅꯠꯇꯦ ꯃꯌꯥꯝ ꯑꯃ ꯍꯥꯏꯌꯨ ꯍꯣꯔꯦꯟ ꯏꯕꯦꯝꯃꯒ ꯂꯪ ꯂꯩꯕ ꯆꯠꯂꯨꯗꯣꯏꯅꯤꯀꯣ ꯍꯥ ꯅꯪꯒ ꯑꯩꯒ ꯅꯪꯒꯗꯤ ꯀꯩꯒꯤꯅꯣ ꯀꯩꯅꯣ ꯀꯔꯤ ꯈꯨꯍꯥꯏꯅꯣ ꯑꯗꯨꯕꯣ ꯅꯠꯇꯦ ꯑꯩꯅ ꯍꯥꯏꯕꯗꯤ ꯂꯥꯡꯂꯦꯟ ꯍꯣꯏꯒ ꯑꯗꯨꯝ ꯆꯠꯄ ꯌꯥꯏ ꯍꯥꯏꯕꯅꯤꯗ ꯂꯥꯡꯂꯦꯟꯗꯣ ꯃꯁꯥ ꯈꯔ ꯉꯝꯗꯕ ꯃꯥꯜꯂꯦ ꯑꯗꯨꯒꯤꯅꯤ ꯏꯆꯟ ꯊꯣꯏꯕꯤꯒꯤꯗꯨꯕꯨ ꯉꯁꯤꯃꯛ ꯂꯧꯗ꯭ꯔꯕꯗꯤ ꯌꯥꯗ꯭ꯔꯖꯥꯠꯂꯣ ꯀꯩꯅꯣ ꯑꯩꯒ ꯆꯠꯄ ꯀꯩꯗꯧꯔꯒꯦ ꯀꯩꯁꯨꯝꯕꯨꯗꯤ ꯇꯧꯗꯦ ꯑꯗꯨꯗ ꯀꯩꯗꯧꯔꯕ ꯑꯗꯨꯗ ꯅꯪꯁꯦ ꯃꯄꯥꯟ ꯊꯣꯛꯍꯟꯅꯤꯡꯗꯕ ꯑꯗꯨꯒꯤꯅꯤ ꯀꯔꯤꯒꯤ ꯑꯩꯕꯨ ꯃꯄꯥꯟ ꯊꯣꯛꯍꯟꯅꯤꯡꯗ꯭ꯔꯤꯕꯅꯣ ꯅꯁꯛꯇꯣ ꯐꯖꯃꯟꯕ ꯑꯗꯨꯒꯤꯅꯤ ꯈꯪꯉꯕ ꯑꯁ ꯂꯣꯏꯔꯦꯍꯦ ꯃꯄꯥꯟꯒꯁꯤ ꯊꯣꯛꯍꯟꯅꯤꯡꯗꯦ ꯈꯪꯉꯕ ꯑꯇꯣꯞꯄ ꯀꯅꯥꯅ ꯃꯤꯠꯌꯦꯡ ꯀꯥꯔꯟ ꯆꯜꯂꯛꯀꯗ꯭ꯔꯥꯗꯅ ꯊꯃꯣꯏꯁꯤꯗ ꯄꯥꯈꯠꯄ ꯐꯥꯎꯏ ꯀꯩꯅꯣ ꯃꯣꯏ ꯇꯥꯗꯅ ꯍꯥꯏꯕꯤꯔꯤꯗꯨꯕꯣ ꯑꯩꯁꯦ ꯃꯧ ꯑꯣꯏꯔꯕꯅꯤ ꯑꯗꯨꯁꯨ ꯃꯈꯣꯏ ꯇꯥꯗꯒꯤ ꯅꯨꯄꯤ ꯂꯩꯁꯥꯕꯤ ꯅꯠꯇꯤꯌꯦ ꯃꯧ ꯑꯩꯉꯣꯟꯗꯕꯨ ꯀꯅꯥꯅ ꯀꯩꯗꯧꯗꯣꯏꯅꯣ ꯑꯗꯨꯒꯤꯁꯨ ꯃꯊꯛꯇ ꯑꯩꯒꯤ ꯊꯃꯣꯏꯒꯤ ꯃꯁꯛꯇꯤ ꯃꯈꯣꯏ ꯇꯥꯗꯅ ꯍꯦꯟꯅ ꯈꯪꯕꯤꯔꯝꯒꯅꯤ ꯑꯗꯨꯕꯨꯗꯤ ꯌꯥꯝ ꯃꯨꯟꯅ ꯈꯪꯉꯤꯗ ꯑꯗꯨꯅ ꯀꯩꯁꯨ ꯄꯥꯈꯠꯅꯤꯡꯉꯥꯏ ꯑꯣꯏꯗꯦ ꯍꯣꯏ ꯆꯦꯆꯦ ꯏꯆꯟꯊꯣꯏꯕꯤꯒ ꯐꯖꯅ ꯆꯠꯃꯤꯟꯅꯔꯣ ꯑꯌꯤꯡꯕꯤ ꯃꯣꯃꯣꯟ ꯇꯧꯗꯨꯅ ꯑꯗꯨꯅꯦꯕ ꯐꯔꯦ ꯆꯠꯅꯕ ꯇꯧꯔꯒꯦꯀꯣ ꯍꯣꯏ ꯑꯁꯨꯝꯅ ꯊꯧꯕ ꯊꯕꯛ ꯆꯠꯈꯤꯔꯝꯃꯤ ꯅꯨꯃꯤꯠ ꯇꯥꯔꯨꯝ ꯇꯧꯔꯛꯄ ꯃꯇꯝ ꯑꯗꯨꯗꯅꯤ ꯂꯥꯏꯖꯒ ꯃꯅꯝꯃ ꯑꯌꯤꯡꯕꯤꯒꯗꯨ ꯂꯪ ꯂꯩꯔꯨꯔꯒ ꯍꯜꯂꯛꯂꯝꯃꯤ ꯃꯃꯥ ꯇꯣꯝꯕꯤꯅ ꯅꯈꯣꯏ ꯑꯅꯤ ꯍꯟꯗꯤ ꯍꯜꯂꯛꯑꯦꯗꯅ ꯏꯃꯥꯗꯤ ꯍꯧꯖꯤꯛ ꯐꯥꯎꯕ ꯍꯜꯂꯛꯇꯕꯗꯨꯗ ꯀꯩꯗꯧꯔꯕꯅꯣ ꯍꯥꯏꯗꯅ ꯃꯤꯄꯥꯏꯔꯨꯔꯕꯅꯤ ꯄꯥꯈꯠꯈ꯭ꯔꯄꯣꯠꯅꯤ ꯑꯩꯈꯣꯏ ꯏꯃꯥꯁꯤꯃ ꯍꯩ ꯄꯥꯈꯠꯇꯕ ꯌꯥꯕ꯭ꯔꯅꯦ ꯃꯁꯤꯗꯤ ꯑꯌꯤꯡꯕꯤꯅ ꯇꯞꯅ ꯏꯃꯥ ꯂꯪ ꯃꯆꯨꯁꯦ ꯐꯪꯗꯗꯅ ꯀꯣꯏꯊꯤ ꯊꯤꯔꯒ ꯂꯩꯔꯨꯕ ꯍꯩꯃꯥ ꯐꯪꯉꯛꯇ꯭ꯔꯕꯣ ꯍꯧꯖꯤꯛꯄꯨꯗꯤ ꯐꯪꯉꯦ ꯏꯃꯥ ꯑꯣ ꯐꯪꯉꯛꯑꯕ ꯑꯣꯏꯔꯦ ꯃꯁꯤꯗ ꯊꯤꯕꯗ ꯁꯤꯒꯦ ꯇꯧꯏꯗ ꯏꯅꯝꯃ ꯏꯕꯥꯅꯤ ꯃꯁꯤ ꯊꯤꯕꯒꯤ ꯑꯣꯏꯔꯦ ꯅꯈꯣꯏꯅ ꯊꯦꯡꯉꯛꯏꯁꯤꯗꯤ
ꯃꯥꯅꯤ, ꯅꯠꯇ꯭ꯔꯗꯤ ꯑꯩꯈꯣꯏꯅꯕꯨ ꯀꯩꯗꯧꯔꯨꯗꯣꯏꯅꯣ? ꯃꯁꯤꯒꯤ ꯃꯆꯤꯟꯁꯤꯗꯤꯕ ꯂꯥꯏꯖ ꯃꯥꯡꯒꯣꯜ ꯑꯗꯨꯗ ꯐꯝꯊꯗꯨꯅ ꯋꯥꯕꯅ ꯁꯤꯗꯣꯔꯦ. ꯄꯣꯊꯥꯎ ꯄꯣꯊꯥꯎ. ꯑꯩꯈꯣꯏ ꯇꯥꯆꯧꯗꯤ ꯍꯜꯂꯛꯈ꯭ꯔꯕꯣ ꯏꯃꯥ? ꯍꯜꯂꯛꯇ꯭ꯔꯤꯌꯦ. ꯐꯔꯦꯗ. ꯀꯩꯅꯣꯅꯦ ꯃꯁꯤꯅ ꯉꯥꯡꯉꯤꯁꯤꯕꯣ? ꯑꯣ, ꯇꯥꯆꯧ ꯍꯜꯂꯛꯇ꯭ꯔꯤꯉꯩꯗꯅꯦ ꯑꯩꯈꯣꯏ ꯍꯥꯟꯅ ꯌꯧꯔꯛꯏꯁꯦ ꯐꯔꯦ ꯍꯥꯏꯕ. ꯅꯠꯇ꯭ꯔꯗꯤ ꯊꯦꯡꯅ ꯍꯜꯂꯛꯑꯦꯅ ꯉꯥꯡꯉꯛꯇꯣꯏꯕ. ꯀꯩꯗꯧꯕꯒꯤ ꯉꯥꯡꯗꯣꯏꯅꯣ? ꯀꯩꯁꯨ ꯉꯥꯡꯉꯣꯏ. ꯏꯃꯥꯅꯗꯤ ꯈꯪꯗ꯭ꯔꯤꯕ. ꯑꯏꯪꯕꯤꯅ ꯇꯞꯅ. ꯏꯃꯥ, ꯑꯩ ꯏꯃꯨꯡ ꯆꯪꯉꯒ ꯆꯥꯛ ꯊꯣꯡꯅꯅꯕ ꯁꯦꯝ ꯁꯥꯔꯨꯈꯤꯒꯦ. ꯏꯅꯝꯃ, ꯑꯁꯨꯛ ꯋꯥꯔꯀꯥꯟꯁꯤꯗ ꯉꯥꯏꯍꯥꯛ ꯄꯣꯊꯥꯈꯤꯁꯦ. ꯑꯏꯪꯕꯤꯅ ꯃꯣꯃꯣꯟ ꯇꯧꯗꯨꯅ. ꯏꯅꯝꯃꯗꯤ ꯀꯩꯁꯨ ꯋꯥꯗꯦꯗ. ꯇꯣꯝꯕꯤꯅ. ꯀꯔꯤꯒꯤ ꯋꯥꯕ ꯋꯥꯗꯕ? ꯌꯦꯡꯉꯣꯏ, ꯄꯣꯊꯥꯎ. ꯑꯁꯨꯛ ꯁꯥꯡꯅ ꯆꯠꯂꯨꯔꯒ ꯏꯃꯨꯡꯒꯤ ꯊꯕꯛ ꯏꯪꯈꯥꯡꯗꯤꯅꯦ ꯏꯃꯥꯅ ꯂꯣꯏꯅ ꯂꯣꯏꯁꯤꯜꯂꯕꯅꯤ. ꯏꯃꯥ, ꯆꯥꯛꯁꯨꯅꯦ ꯏꯃꯥꯅ ꯂꯣꯏꯔꯕꯅꯤ. ꯑꯗꯨꯅꯦꯕ, ꯏꯃꯥꯁꯦ ꯋꯥ ꯈꯪꯈ꯭ꯔꯕ ꯑꯩꯈꯣই ꯏꯃꯥꯅꯤꯗꯅ. ꯑꯣ, ꯏꯃꯧ ꯋꯥꯍꯟꯕ ꯌꯥꯕ ꯅꯠꯇꯦꯀꯣ. ꯑꯁ, ꯑꯩꯅ ꯑꯗꯨꯝ ꯍꯜꯂꯛꯑꯒ ꯊꯣꯡꯕ ꯌꯥꯕꯁꯤꯕꯨ ꯏꯃꯥ? ꯌꯥꯗꯦ ꯌꯥꯗꯦ. ꯋꯥꯅ ꯆꯠꯂꯨꯔꯒ ꯄꯣꯊꯥꯒꯗꯕꯅꯤꯀꯣ. ꯏꯅꯝꯃ, ꯂꯥꯛꯑꯣ, ꯁꯤꯗ ꯐꯝꯊꯣꯛꯁꯤ. ꯑꯏꯪꯕꯤꯁꯨ ꯍꯧꯖꯤꯛꯇꯗ ꯃꯥꯡꯒꯣꯜ ꯑꯗꯨꯗ ꯐꯝꯊꯔꯛꯏ. ꯅꯣꯡꯃꯒꯤ ꯅꯨꯃꯤꯠ ꯑꯃꯅꯤ ꯑꯏꯪꯕꯤ ꯃꯄꯨꯔꯣꯏꯕꯗ ꯑꯣꯟꯁꯤꯟꯗꯨꯅ ꯋꯥ ꯍꯧꯗꯣꯔꯛꯂꯝꯃꯤ. ꯃꯈꯣꯏ ꯇꯥꯗ, ꯀꯩꯗꯧꯔꯒꯦ ꯍꯥꯏꯌꯨꯅꯦ, ꯅꯪꯅ ꯍꯥꯏꯅꯤꯡꯕꯗꯣ? ꯏꯄꯥꯝꯂꯣꯝꯗ ꯆꯠꯇꯕꯁꯨ ꯌꯥꯝ ꯀꯨꯏꯔꯦ. ꯃꯈꯣꯏ ꯇꯥꯗꯅ ꯁꯪꯕ ꯀꯥꯟꯗ ꯑꯝꯇ ꯆꯠꯂꯨꯁꯤ. ꯏꯃꯥ ꯍꯣꯏ, ꯏꯅꯝꯃ ꯍꯣꯏꯗꯣ ꯎꯗꯕ ꯌꯥꯝ ꯀꯨꯏꯔꯦ. ꯍꯣꯏꯅꯦꯍꯦ, ꯀꯨꯏꯔꯦꯀꯣ ꯅꯪꯅ ꯆꯠꯇꯕ. ꯌꯥꯝ ꯀꯨꯏꯔꯦ. ꯑꯗꯣ ꯑꯩ ꯑꯁꯪꯕ ꯃꯇꯝ ꯑꯃ ꯌꯦꯡꯉꯛꯑꯒꯦ, ꯑꯗꯨꯒ ꯆꯠꯅꯅꯕ ꯇꯧꯔꯁꯤ. ꯍꯣꯏ, ꯃꯈꯣꯏ ꯇꯥꯗ. ꯇꯟꯖꯥ ꯑꯗꯨꯗ ꯃꯃꯥ ꯇꯣꯝꯕꯤꯁꯨ ꯆꯪꯉꯛꯇꯨꯅ. ꯀꯔꯤ ꯋꯥꯔꯤꯅꯣꯅꯦ ꯅꯈꯣꯏꯅ ꯁꯥꯟꯅꯔꯤꯕꯗꯨꯕꯣ? ꯆꯠꯄ ꯀꯥꯏꯅ ꯌꯥꯝꯅ ꯄꯟꯅꯔꯤꯕꯗꯨꯅ ꯀꯔꯤ? ꯀꯩꯁꯨ ꯅꯠꯇꯦꯗ ꯏꯃꯥ. ꯅꯃꯧ ꯅꯨꯄꯤꯒꯤ ꯃꯄꯥꯝꯂꯣꯝꯗ ꯆꯠꯄꯒꯤ ꯋꯥꯔꯤ ꯇꯧꯔꯝꯕꯅꯤ. ꯑꯣ, ꯑꯗꯨꯒꯤ ꯑꯣꯏꯔꯦ. ꯍꯣꯏ, ꯅꯃꯧ ꯅꯨꯄꯤꯅ ꯆꯠꯇꯕ ꯀꯨꯏꯔꯦꯅ ꯍꯥꯏꯔꯝꯃꯤꯕ. ꯍꯥꯏꯒꯨꯝꯕꯗꯅ ꯆꯠꯇꯕ ꯀꯨꯏꯔꯦꯅꯦꯍꯦꯀꯣ. ꯍꯣꯏ ꯏꯃꯥ, ꯆꯠꯇꯕ ꯀꯨꯏꯃꯜꯂꯕꯁꯨꯅꯦ ꯃꯕꯨꯛꯅꯤꯡ ꯅꯨꯡꯁꯤꯔꯝꯒꯅꯤ ꯏꯃꯥ ꯍꯣꯏꯁꯨ. ꯄꯨꯛꯅꯤꯡ ꯌꯥꯝꯅ ꯅꯨꯡꯁꯤꯔꯛꯏ. ꯑꯩꯅꯁꯨ ꯑꯁꯪꯕ ꯃꯇꯝꯗ ꯌꯦꯡꯉꯒ ꯆꯠꯁꯦꯅ ꯍꯥꯏꯔꯝꯃꯤꯕꯅꯤ. ꯅꯪꯒꯤ ꯑꯁꯪꯕ ꯃꯇꯝ ꯑꯃꯨꯛ ꯉꯥꯏꯒꯗꯧꯔꯤꯕꯅꯤꯅꯦ ꯇꯧꯔꯤꯁꯦ. ꯅꯠꯇ꯭ꯔꯕꯗꯤ ꯀꯝꯗꯧꯅꯤ ꯏꯃꯥ? ꯌꯦꯡꯉꯣꯏ, ꯏꯃꯧ ꯏꯕꯦꯝꯃ, ꯆꯠꯇꯕꯁꯨ ꯀꯨꯏꯔꯕꯅꯤꯅ ꯍꯌꯦꯡꯗꯣ ꯏꯃꯥꯒ ꯅꯆꯟꯅꯨꯄꯤꯒ ꯇꯧꯔꯒ ꯑꯩꯈꯣꯏ ꯑꯍꯨꯝ ꯍꯦꯛꯇ ꯆꯠꯂꯁꯤ. ꯑꯏꯪꯕꯤꯁꯨ ꯍꯔꯥꯎ ꯍꯔꯥꯎꯅ. ꯍꯣꯏ ꯏꯃꯥ, ꯌꯥꯏꯌꯦ. ꯏꯃꯥꯅ ꯍꯥꯏꯔꯤꯁꯤꯅ ꯐꯔꯣꯏꯗ꯭ꯔꯅꯦ? ꯐꯩꯌꯦ ꯏꯃꯥ. ꯑꯗꯨꯅꯤ. ꯊꯧꯕꯅ. ꯁꯤꯟꯗꯣꯛ ꯁꯤꯟꯖꯤꯟꯒꯤ ꯋꯥꯗꯤ ꯌꯥꯝ ꯍꯩꯈ꯭ꯔꯕꯅꯤ ꯑꯩꯈꯣꯏ ꯏꯃꯥꯁꯦ. ꯑꯗꯨꯕꯨꯗꯤ ꯅꯃꯥꯅꯤꯗꯅ. ꯑꯩꯈꯣꯏ ꯃꯥꯁꯤꯗꯤꯕ, ꯅꯄꯨꯔꯣꯏꯕꯒꯅ ꯑꯃꯨꯛ ꯍꯦꯛ ꯃꯥ ꯁꯪꯕ ꯀꯥꯟꯗ ꯆꯠꯃꯤꯟꯅꯔꯣ. ꯍꯣꯏ ꯏꯃꯥ. ꯐꯔꯦ ꯐꯔꯦ, ꯇꯧꯒꯗꯕꯁꯤꯡꯗꯣ ꯇꯧꯁꯤꯟꯖꯔꯣ. ꯋꯥꯗꯣ ꯍꯥꯏꯔꯝꯂꯒ ꯇꯣꯝꯕꯤꯗꯨ ꯊꯣꯛꯈ꯭ꯔꯦ. ꯊꯧꯕꯅ. ꯅꯕꯨꯛꯅꯤꯡꯗꯨꯕꯨ ꯈꯔ ꯍꯔꯥꯎꯖꯔꯕ ꯅꯪꯕꯣ? ꯌꯥꯝ ꯍꯔꯥꯎꯖꯔꯤ. ꯋꯥ ꯈꯪꯈ꯭ꯔꯕ ꯅꯅꯦꯝꯄꯣꯛꯅꯤ ꯅꯅꯦꯝꯄꯣꯛ. ꯏꯃꯥꯒ ꯏꯕꯦꯝꯃꯒꯁꯦ ꯌꯥꯝꯅ ꯐꯩ. ꯃꯈꯣꯏ ꯇꯥꯗ, ꯑꯩꯕꯨ ꯋꯥꯍꯟꯗꯅꯅꯕ, ꯑꯩꯒꯤ ꯃꯇꯦꯡ ꯄꯥꯡꯅꯕ, ꯑꯩꯕꯨ ꯌꯥꯝꯅ ꯌꯦꯡꯁꯤꯟꯕꯤ. ꯏꯃꯥꯅ ꯑꯩꯕꯨ ꯑꯄꯣꯛꯄ ꯃꯆꯥꯒꯨꯝꯅ ꯁꯦꯡꯅ ꯅꯨꯡꯁꯤꯕꯁꯦ ꯎꯕꯗ ꯑꯩꯁꯨ ꯌꯥꯝꯅ ꯍꯔꯥꯎꯏ. ꯃꯣꯏ ꯇꯥꯗ, ꯀꯔꯤꯒꯨꯝꯕ ꯀꯥꯟꯗ ꯈꯟꯗꯕ ꯅꯠꯇꯦ. ꯀꯔꯤ ꯈꯜꯂꯤꯕ? ꯑꯩꯃꯨꯛ ꯂꯥꯏꯕꯛ ꯐꯕꯤ ꯂꯩꯔꯝꯒꯗ꯭ꯔꯥ ꯍꯥꯏꯅ ꯈꯜꯂꯤꯕ? ꯑꯩꯗꯤ ꯐꯠꯇꯕ꯭ꯔꯥ ꯍꯥꯏꯁꯦ? ꯑꯩꯕꯨ ꯃꯈꯣꯏ ꯇꯥꯗꯗ ꯐꯠꯇꯦ ꯍꯥꯏꯅ ꯍꯥꯏꯈ꯭ꯔꯕꯣ? ꯍꯥꯏꯗ꯭ꯔꯕꯁꯨ ꯏꯃꯥꯒ ꯏꯆꯜꯒꯅ ꯐꯩ ꯍꯥꯏꯅ ꯊꯥꯒꯠꯂꯒ ꯑꯩꯕꯨꯅ ꯀꯩꯁꯨ ꯍꯥꯏꯕꯤꯗ꯭ꯔꯤꯕꯗꯨꯗꯤ? ꯑꯏꯪꯕꯤ ꯃꯣꯃꯣꯟ ꯇꯧꯗꯨꯅ. ꯑꯩꯅ ꯂꯥꯏꯕꯛ ꯐꯕꯤ ꯑꯣꯏꯔꯤꯕꯁꯦ ꯏꯄꯨꯔꯣꯏꯕ ꯑꯣꯏꯔꯤꯕ ꯅꯍꯥꯛꯅ ꯌꯥꯝꯅ ꯐꯕꯒꯤꯅꯤ. ꯏꯄꯨꯔꯣꯏꯕꯅ ꯐꯠꯇ꯭ꯔꯕꯗꯤ ꯀꯔꯝꯅ ꯂꯥꯏꯕꯛ ꯐꯕꯤ ꯑꯣꯏꯒꯅꯤ? ꯃꯈꯣꯏ ꯇꯥꯗꯅ ꯑꯩꯕꯨ ꯑꯁꯨꯛ ꯂꯨꯅ ꯅꯨꯡꯁꯤꯅ ꯇꯧꯕꯤꯕꯁꯦ ꯑꯩꯒꯤ ꯊꯃꯣꯏꯁꯦ ꯄꯨꯡꯄꯦꯟ ꯍꯦꯛ ꯄꯦꯟꯖꯔꯤ. ꯊꯧꯕꯁꯨ ꯃꯣꯃꯣꯟ ꯇꯧꯗꯨꯅ. ꯑꯗꯨꯅꯦꯕ. ꯌꯥꯔꯕꯣ ꯍꯧꯖꯤꯛꯇꯤ? ꯌꯥꯔꯦ. ꯑꯗꯣ ꯃꯁꯤ ꯄꯨꯝꯕ ꯑꯣꯏꯔꯤꯕꯁꯦ ꯅꯪꯅꯁꯨ ꯐꯕꯒꯤꯅꯤ. ꯑꯁ, ꯑꯩꯕꯨ ꯑꯃꯨꯛ ꯊꯥꯒꯠꯄꯤꯔꯤꯕ ꯁꯥꯎꯗꯅꯕ? ꯊꯥꯒꯠꯄꯒꯤ ꯋꯥ ꯉꯥꯛꯇ ꯅꯠꯇꯦ. ꯅꯪꯉꯣꯟꯗꯕꯨ ꯀꯔꯤ ꯋꯥꯠꯀꯦꯅꯦ? ꯃꯧ ꯑꯃ ꯑꯣꯏꯕ ꯃꯇꯝꯗ ꯅꯁꯛ ꯅꯇꯧ ꯍꯥꯏꯔ ꯑꯗꯨꯛꯀꯤ ꯃꯇꯤꯛ ꯐꯖꯩ. ꯑꯩꯈꯣꯏ ꯁ꯭ꯋꯥꯏ ꯈꯨꯜꯗꯕꯨ ꯅꯪꯒꯨꯝꯅ ꯐꯖꯕ ꯃꯧ ꯑꯅꯤ ꯁꯨꯅ ꯂꯩꯔꯝꯒꯗ꯭ꯔꯣ? ꯅꯪꯅ ꯏꯍꯦꯟ ꯍꯦꯜꯂꯤ. ꯑꯩꯒꯤ ꯅꯨꯄꯤ ꯊꯥꯒꯠꯄꯒꯤ ꯋꯥ ꯅꯠꯇꯦ, ꯅꯪꯅ ꯈ꯭ꯋꯥꯏꯗꯒꯤ ꯍꯦꯜꯂꯤ. ꯑꯩꯅ ꯍꯥꯏꯔꯤꯁꯦ ꯁꯛꯈꯛꯀꯤ ꯋꯥ ꯉꯥꯛꯇ ꯅꯠꯇꯦ. ꯊꯕꯛꯇ ꯏꯪꯈꯥꯡꯗ ꯇꯧꯊꯣꯔꯛꯄ ꯈꯨꯗꯤꯡꯃꯛꯇ ꯁꯤꯃ ꯁꯣꯏ ꯁꯤꯃ ꯋꯥꯠꯂꯤ ꯍꯥꯏꯅ ꯁꯦꯝꯗꯣꯛꯅꯤꯡꯉꯥꯏ ꯂꯩꯇꯦ. ꯊꯣꯡꯕ ꯊꯥꯛꯄ, ꯋꯥꯍꯩ ꯋꯥꯇꯥ, ꯋꯥꯉꯥꯡ ꯁꯉꯥꯡꯗꯕꯨ ꯑꯣꯏꯔꯣ ꯑꯋꯥꯠꯄ ꯑꯃꯠꯇ ꯂꯩꯇꯦ. ꯈ꯭ꯋꯥꯏꯗꯒꯤ ꯃꯇꯤꯛ ꯆꯥꯕꯤ ꯑꯩꯒꯤ ꯅꯨꯄꯤꯅꯤꯅꯦ.
ꯑꯁ ꯌꯥꯔꯦꯗ, ꯃꯈꯣꯏ ꯇꯥꯗ ꯈꯔ ꯍꯥꯏꯔꯗꯤ ꯌꯥꯔꯦ. ꯍꯣꯏ ꯍꯣꯏ, ꯅꯪꯅ ꯌꯥꯔꯦ ꯍꯥꯏꯔꯗꯤ ꯇꯣꯛꯑꯒꯦ. ꯌꯥꯔꯦ ꯇꯣꯛꯄꯤꯔꯣ. ꯑꯗꯣ ꯀꯔꯤ ꯃꯊꯦꯜꯅꯣ ꯅꯪꯅ ꯊꯣꯡꯒꯦꯅ ꯇꯧꯔꯤꯗꯨꯕꯣ? ꯁꯧꯒ꯭ꯔꯤ ꯊꯣꯡꯉꯒꯦ, ꯑꯗꯨꯒ ꯀꯥꯡꯍꯧ ꯑꯃꯁꯨ ꯉꯧꯔꯒꯦ. ꯑꯁ ꯑꯗꯨꯗꯤ ꯌꯥꯝ ꯍꯥꯎꯗꯣꯔꯤꯅꯦꯍꯦ. ꯍꯥꯎꯗꯣꯏꯅꯤ. ꯐꯔꯦ ꯐꯔꯦ ꯊꯣꯡꯉꯣ. ꯑꯩꯁꯨ ꯏꯃꯥꯒ ꯏꯪꯈꯣꯜꯗ ꯉꯥꯏꯍꯥꯛ ꯆꯪꯉꯨꯈꯤꯒꯦ. ꯍꯣꯏ ꯃꯈꯣꯏ ꯇꯥꯗ. ꯃꯊꯪꯒꯤ ꯅꯨꯃꯤꯠꯇ ꯃꯅꯦꯝꯇꯣꯟꯕꯤ ꯑꯃꯗꯤ ꯃꯆꯟꯅꯨꯄꯤ ꯂꯥꯏꯖꯥ ꯃꯈꯣꯏ ꯑꯍꯨꯝ ꯄꯨꯟꯅ ꯑꯌꯤꯡꯕꯤ ꯃꯈꯣꯏꯒꯤ ꯃꯄꯥꯝꯗ ꯆꯠꯂꯝꯃꯤ. ꯑꯌꯤꯡꯕꯤ ꯃꯇꯝ ꯀꯨꯏꯔꯕꯒꯤ ꯃꯇꯨꯡꯗ ꯃꯄꯥꯝꯗ ꯆꯠꯄ ꯑꯣꯏꯕꯅꯤꯅ ꯌꯥꯝꯅ ꯍꯔꯥꯎꯖꯕ, ꯅꯨꯡꯉꯥꯏꯖꯕ ꯍꯥꯏꯕꯗꯨꯁꯨ ꯑꯣꯏꯔꯝꯃꯤ. ꯑꯌꯤꯡꯕꯤ ꯃꯥꯒꯤ ꯃꯃꯥ ꯇꯝꯐꯥ ꯃꯆꯥꯒ ꯋꯥꯔꯤ ꯁꯥꯔꯝꯃꯤ. ꯏꯃꯥꯁꯨꯅꯦ, ꯏꯆꯥ ꯎꯅꯤꯡꯉꯒ ꯂꯩꯔꯝꯃꯤꯕꯁꯦ ꯀꯨꯏꯔꯕꯅꯤ. ꯎꯅꯤꯡꯉꯤꯗꯤ ꯍꯥꯏ, ꯑꯗꯨꯒ ꯂꯥꯛꯁꯨ ꯂꯥꯛꯇꯦ. ꯏꯃꯥꯁꯨ ꯂꯥꯛꯀꯦ ꯍꯣꯠꯅꯔꯤꯉꯩꯗ ꯏꯆꯥ ꯂꯥꯛꯁꯤꯟꯕꯅ ꯍꯥꯜꯂꯤꯁꯤꯅꯤ. ꯐꯔꯦ ꯏꯃꯥ, ꯈꯔ ꯂꯩꯔꯒ ꯏꯃꯥꯁꯨ ꯍꯦꯛ ꯁꯪꯕꯒ ꯂꯥꯛꯑꯣ. ꯑꯩꯈꯣꯏꯗ ꯑꯃꯨꯛ ꯏꯟꯁꯥꯡ ꯍꯥꯎꯅ ꯊꯣꯡꯉꯒ ꯆꯥꯛ ꯄꯨꯟꯅ ꯆꯥꯁꯦ. ꯅꯈꯣꯏ ꯅꯅꯦꯝꯄꯣꯛꯅꯁꯨ ꯉꯁꯥꯏꯗꯒꯤ ꯃꯗꯨꯗ ꯍꯥꯏꯔꯒ ꯂꯩꯔꯕꯅꯤ. ꯏꯃꯥ ꯍꯦꯛ ꯁꯪꯕꯒ ꯂꯥꯛꯅꯅꯕ ꯍꯣꯠꯅꯔꯒꯦ. ꯍꯣꯏ ꯏꯃꯥ. ꯉꯁꯤꯁꯦ ꯏꯌꯥ ꯅꯨꯄꯥꯗꯨꯁꯨ ꯌꯥꯎꯔꯛꯂꯕꯗꯤ ꯌꯥꯝꯅ ꯅꯨꯡꯉꯥꯏꯒꯗꯕꯅꯤꯅꯦ ꯇꯧꯔꯤꯁꯦ. ꯃꯊꯪꯗ ꯃꯥꯒ ꯑꯃꯨꯛ ꯂꯥꯛꯑꯒꯦ ꯏꯃꯥ. ꯍꯣꯏꯅꯦ ꯍꯣꯏꯅꯦ, ꯌꯥꯏꯅꯦ ꯑꯗꯨꯒꯤꯕꯨꯗꯤ. ꯅꯌꯥ ꯅꯨꯄꯥꯁꯨ ꯊꯕꯛ ꯈꯨꯆꯤꯟ ꯑꯃ. ꯊꯕꯛ ꯆꯤꯜꯂꯤꯕꯗꯣ ꯌꯥꯝꯅ ꯐꯔꯕꯅꯤ. ꯍꯣꯏ ꯏꯃꯥ, ꯏꯆꯥꯗꯤ ꯃꯔꯥꯏꯕꯛ ꯐꯕꯤ ꯍꯥꯏꯕꯗꯣ ꯑꯣꯏꯔꯦ. ꯃꯁꯤꯅꯤ ꯃꯃꯥ ꯑꯣꯏꯕꯤ ꯈꯨꯗꯤꯡꯃꯛꯅ ꯄꯥꯝꯕꯁꯨ. ꯃꯆꯥꯁꯤꯡꯅ ꯅꯨꯡꯉꯥꯏꯅ ꯂꯩꯈꯤꯕ, ꯍꯔꯥꯎ ꯍꯔꯥꯎ ꯂꯩꯗꯨꯅ ꯃꯔꯥꯏꯕꯛ ꯐꯕꯤ ꯑꯣꯏꯈꯤꯕꯗꯨꯅꯤ ꯄꯥꯝꯂꯤꯕꯁꯦ. ꯌꯦꯡꯉꯨ, ꯏꯆꯥꯒꯤꯗꯤ ꯅꯅꯦꯝꯄꯣꯛꯅ ꯃꯔꯣꯜ ꯑꯃ ꯐꯔꯤꯕ, ꯅꯆꯟꯅꯨꯄꯤꯁꯤꯅ ꯃꯔꯣꯜ ꯑꯃ ꯐꯔꯤꯕ, ꯅꯄꯨꯔꯣꯏꯕꯅ ꯀꯌꯥꯒꯤ ꯃꯇꯤꯛ ꯐꯔꯤꯕ. ꯏꯃꯥꯅ ꯅꯤꯡꯖꯕꯗꯣ ꯍꯦꯛ ꯊꯨꯡꯉꯤ. ꯍꯣꯏ ꯏꯃꯥ, ꯃꯇꯝ ꯆꯨꯞꯄꯗ ꯅꯆꯥ ꯑꯁꯨꯝꯅ ꯅꯨꯡꯉꯥꯏꯅ ꯂꯩꯖꯒꯦ. ꯂꯩꯒꯗꯕꯅꯤ ꯏꯆꯥꯁꯤꯗꯤ. ꯌꯦꯡꯉꯣ, ꯃꯅꯤꯡꯒꯤ ꯊꯣꯏꯕꯤꯗꯣ ꯈꯪꯉꯤꯗꯅ? ꯏꯆꯦ ꯊꯣꯏꯕꯤꯕꯨꯔꯣ ꯏꯃꯥ? ꯅꯆꯦ ꯊꯣꯏꯕꯤꯗꯣ. ꯏꯆꯦ ꯊꯣꯏꯕꯤ ꯀꯩꯗꯧꯔꯒꯦ ꯏꯃꯥ? ꯅꯍꯥꯟꯗ ꯃꯌꯥ ꯅꯨꯄꯥꯅꯅꯦ ꯌꯨ ꯃꯌꯥꯝ ꯑꯃ ꯊꯛꯆꯤꯜꯂꯒ ꯐꯨꯏ ꯍꯥꯏꯗꯅꯅꯦ ꯃꯄꯥꯝꯗ ꯆꯦꯜꯂꯛꯑꯝꯃꯤ. ꯑꯁ ꯀꯩꯅꯣ ꯍꯥꯏꯁꯤꯕꯣ? ꯃꯌꯥꯝ ꯆꯪꯗꯅ ꯉꯔꯥꯡ ꯑꯃꯨꯛ ꯊꯤꯟꯈ꯭ꯔꯤꯕꯅꯤꯅꯦ. ꯀꯩꯒꯤꯅꯣ ꯃꯥꯒꯤ ꯅꯨꯄꯥꯗꯨꯅ ꯑꯗꯨꯝꯅ ꯇꯧꯔꯤꯗꯨꯕꯣ? ꯐꯔꯕꯁꯨ ꯐꯠꯇ꯭ꯔꯕꯁꯨ ꯃꯥꯒꯤ ꯅꯨꯄꯤꯅꯤ. ꯑꯗꯨꯃꯥꯏꯅ ꯇꯧꯕꯗꯤ ꯍꯧꯅꯗꯤꯌꯦ ꯏꯃꯥ. ꯃꯊꯤꯕꯣꯡꯗꯣ ꯊꯛꯆꯤꯜꯂꯒ ꯇꯧꯔꯤꯕꯅꯤꯗꯅ. ꯏꯆꯦ ꯊꯣꯏꯕꯤꯗꯣ ꯌꯥꯝ ꯐꯕꯅꯤ. ꯃꯥꯅ ꯐꯔꯕꯁꯨ ꯃꯔꯥꯏꯕꯛ ꯊꯤꯕ ꯍꯥꯏꯕꯗꯣ ꯑꯣꯏꯔꯦꯗꯅ. ꯃꯆꯥ ꯑꯃꯁꯨ ꯌꯥꯎꯔꯕꯒꯨꯝ ꯇꯧꯕꯗꯥꯏꯅꯦ ꯏꯃꯥ? ꯃꯆꯥꯅꯨꯄꯥ ꯑꯃ ꯌꯥꯎꯔꯕꯅꯤ. ꯄꯤꯛꯂꯤ, ꯑꯗꯨꯁꯨ ꯌꯥꯝꯅ ꯆꯥꯎꯕ ꯑꯣꯏꯗ꯭ꯔꯤ. ꯃꯆꯥꯗꯨꯒ ꯌꯥꯎꯔꯒ ꯄꯨꯟꯅ ꯊꯤꯟꯈꯤꯕꯅꯤ. ꯅꯨꯄꯥꯗꯨꯅ ꯑꯌꯥꯝꯕ ꯃꯇꯝꯗ ꯌꯨ ꯊꯛꯆꯤꯜꯂꯗꯅ ꯑꯗꯨꯝ ꯑꯣꯠꯂ ꯃꯥꯜꯂꯦ. ꯑꯗꯨꯅꯅꯦ ꯈꯠꯅ ꯆꯩꯅꯕ ꯇꯧꯔ ꯃꯥꯜꯂꯦ ꯇꯣꯏꯅ. ꯅꯨꯄꯥꯗꯨꯁꯨ ꯊꯕꯛ ꯁꯨꯅꯤ ꯈꯪꯗꯦ ꯍꯥꯏꯕ꯭ꯔꯥ ꯀꯩꯅꯣꯝꯁꯨ ꯍꯥꯏꯕꯅꯤ. ꯃꯅꯦꯝ ꯃꯀꯨꯒꯗꯤ ꯑꯝꯇ ꯂꯩꯇꯕ꯭ꯔꯣ ꯏꯃꯥ? ꯃꯅꯦꯝꯄꯣꯛ ꯍꯅꯨꯕꯤ ꯑꯃ ꯂꯩꯕꯅꯤ, ꯑꯗꯨꯁꯨ ꯃꯆꯥꯅꯨꯄꯥ ꯑꯉꯥꯎꯕꯗꯨꯒ ꯆꯞ ꯃꯥꯟꯅꯩ ꯍꯥꯏꯕ꯭ꯔꯥ ꯀꯩꯅꯣꯝꯃ ꯍꯥꯏ. ꯑꯌꯤꯡꯕꯤ ꯅꯨꯡꯉꯥꯏꯇꯅ. ꯑꯁ ꯏꯆꯦ ꯊꯣꯏꯕꯤꯅ ꯀꯌꯥꯗ ꯋꯥꯅ ꯂꯩꯔꯝꯒꯅꯤ. ꯋꯥꯅ ꯂꯩꯕ ꯍꯥꯏꯕꯕꯨ ꯂꯣꯏꯔꯦ ꯏꯕꯦꯝꯃ. ꯅꯆꯦ ꯊꯣꯏꯕꯤꯗꯣ ꯍꯥꯟꯅꯗꯤ ꯉꯧꯔꯣꯛ ꯉꯧꯔꯒ ꯌꯥꯝꯅ ꯐꯖꯕꯅꯤ. ꯍꯧꯖꯤꯛꯇꯤꯅꯦ ꯑꯃꯨꯛ ꯇꯣꯏꯕ ꯀꯨꯆꯨ ꯀꯨꯃꯦꯟ ꯑꯃꯠꯇ ꯊꯣꯛꯇ꯭ꯔꯦ. ꯏꯃꯛ ꯃꯛꯁꯤꯜꯂꯗꯅ, ꯃꯌꯥꯡꯒ ꯏꯀꯪ ꯀꯪꯁꯤꯜꯂꯗꯅ, ꯃꯃꯥꯏ ꯃꯃꯤꯠꯀꯥꯗꯣ ꯏꯀꯣꯞ ꯀꯣꯞꯄꯗꯅ. ꯑꯁ ꯃꯆꯥꯒꯗꯣ ꯐꯤꯕꯝ ꯑꯃ ꯇꯥꯗꯦꯗ ꯇꯧꯔꯤꯕꯗꯣ. ꯌꯦꯡꯕꯗꯅꯦꯌꯥꯝꯅ ꯋꯥꯅ ꯎꯔꯦ. ꯌꯦꯡꯕꯗ ꯏꯃꯥ ꯅꯨꯡꯉꯥꯏꯇꯕꯅ. ꯑꯗꯣ ꯏꯆꯦ ꯊꯣꯏꯕꯤꯒꯤ ꯌꯨꯝꯒꯤ ꯃꯤꯅꯗꯤ ꯀꯩꯝꯇ ꯍꯥꯏꯗ꯭ꯔꯣ ꯏꯃꯥ? ꯑꯗꯨꯒꯨꯝꯕ ꯌꯨꯝ ꯑꯃꯗ ꯏꯆꯦ ꯊꯣꯏꯕꯤꯕꯨ ꯑꯗꯨ ꯌꯥꯝ ꯋꯥꯅ ꯊꯝꯃꯤꯗꯨꯕꯨ ꯀꯩꯒꯤꯅꯣ? ꯑꯗꯨꯛ ꯐꯠꯇꯕ, ꯃꯤꯅꯨꯡꯁꯤ ꯈꯪꯗꯕ ꯃꯄꯨꯔꯣꯏꯕ ꯑꯗꯨꯒꯤ ꯃꯅꯥꯛꯇ ꯂꯩꯗꯅ ꯏꯆꯦꯗꯣ ꯁꯤꯕ ꯇꯥꯔꯦ. ꯏꯃꯥꯁꯨꯅꯦ ꯀꯔꯤ ꯍꯥꯏꯒꯗꯕꯅꯣ ꯈꯪꯗ꯭ꯔꯦ ꯁꯤꯒꯤ ꯃꯇꯥꯡ ꯑꯁꯤ. ꯃꯤꯒꯤ ꯋꯥꯗ ꯌꯥꯝꯅ ꯌꯥꯎꯁꯜꯂꯨꯕꯁꯨ ꯇꯜꯂꯤ. ꯃꯃꯥ ꯃꯄꯥꯁꯨ ꯑꯃꯠꯇ ꯂꯩꯕ ꯅꯠꯇꯦ. ꯃꯕꯨꯡꯒ ꯃꯅꯝꯃꯒꯅꯦꯕ ꯇꯧꯔꯤꯗꯣ. ꯃꯊꯣꯡ ꯑꯃ ꯈꯪꯕ ꯅꯠꯇꯦ. ꯃꯈꯣꯏꯗꯤ ꯌꯥꯔꯤꯕ ꯃꯈꯩ ꯌꯨꯝ ꯑꯗꯨꯗ ꯊꯣꯏꯕꯤꯅ ꯍꯜꯂꯛꯑꯒ ꯂꯩꯇꯕ. ꯋꯥꯒꯦꯔꯥ ꯅꯨꯡꯉꯥꯏꯒꯦꯔꯥ ꯑꯣꯠꯀꯦꯔꯥ ꯀꯩꯗꯧꯒꯦꯒꯦ, ꯊꯣꯏꯕꯤꯅ ꯉꯝꯅꯅꯕ ꯂꯩꯈꯤꯕꯁꯤꯅꯤ ꯃꯈꯣꯏꯅ ꯄꯥꯝꯂꯤꯕꯁꯦ. ꯃꯈꯣꯏꯗꯤꯅꯦ ꯂꯩꯍꯟꯅꯤꯡꯕ ꯅꯠꯇꯦ. ꯑꯗꯨꯕꯨ ꯌꯥꯕ꯭ꯔꯣ? ꯌꯨꯝꯗꯣ ꯏꯆꯦ ꯊꯣꯏꯕꯤꯒꯤꯁꯨ ꯌꯥꯎꯔꯤꯕꯅꯤ. ꯑꯣ, ꯅꯪꯅꯗꯤ ꯑꯗꯨꯝꯅ ꯍꯥꯏꯔꯤꯕ, ꯑꯗꯨꯕꯨ ꯐꯠꯇꯕ ꯃꯤꯒꯤ ꯍꯤꯗꯥꯛ ꯂꯩꯇꯦ ꯍꯥꯏꯕꯗꯨꯅꯤ. ꯃꯈꯣꯏꯅ ꯑꯗꯨꯝꯅ ꯇꯧꯔꯕꯗꯤ ꯏꯃꯥ, ꯃꯤꯅꯁꯨ ꯁꯨꯝ ꯍꯦꯟꯖꯤꯜꯂꯛꯄ ꯇꯥꯕꯅꯤ. ꯑꯗꯨꯅꯤꯅꯦ, ꯁꯤꯅꯤ ꯃꯃꯥ ꯃꯄꯥ ꯂꯩꯇꯕ ꯃꯆꯥꯁꯤꯡꯅ ꯇꯣꯟꯕꯁꯦ ꯀꯌꯥꯃꯨꯛ ꯇꯣꯟꯒꯦ ꯍꯥꯏꯕꯗꯣ. ꯌꯥꯝꯅ ꯇꯣꯟꯈ꯭ꯔꯕꯖꯥꯠꯅꯤ ꯈꯪꯉꯕ꯭ꯔꯥ? ꯅꯨꯄꯥꯁꯤꯡꯅꯅꯦ ꯑꯃꯨꯛ ꯅꯨꯄꯤꯁꯤꯡꯒ ꯌꯦꯡꯅꯔꯨꯕꯗꯗꯤ ꯈꯔ ꯐꯩꯗꯣ. ꯉꯁꯤ ꯊꯣꯏꯕꯤꯅ ꯑꯣꯏꯔꯤꯕ ꯐꯤꯕꯝ ꯑꯁꯦ ꯑꯄꯣꯛꯄ ꯃꯃꯥ ꯅꯠꯇ꯭ꯔꯒ ꯃꯄꯥ ꯑꯃꯇꯪ ꯂꯩꯖꯔꯝꯂꯕꯗꯤꯅꯦ ꯈꯔꯗ ꯑꯣꯏꯔꯕꯁꯨ ꯐꯒꯗꯕꯅꯤ. ꯃꯥꯒꯤ ꯋꯥ ꯇꯥꯕꯤꯒꯗꯕꯅꯤ. ꯑꯗꯨꯕꯨ ꯍꯧꯖꯤꯛꯇꯤ ꯌꯨꯝ ꯑꯗꯨꯗ
Mapamne haiduna mamingi wani magi wa tabigadaba magi awabu ubigadaba misak amata leite. Ima masini nupi aikhoise lukraba jani yamna lukraba adunane yum pandringai matamda khanba yaba khanba afabana karino fatabana karino yenghogadabani khangabra. Ima misina fatradi hidak leba nateda ado yamna chumi iche thoibina leiriba nupado na hawaidi yam phakibani aduga hojina kamaina phatrino khangde aikhoina phana hotnarabasu laibaksidaba tamlamdrabadi lori. Ima aikhoigi tungi punsida kari thokani haibase tamba ngamba nateko. Chumi chumi ichana hairibado chumi. Ima ai iche thoibige khanbada yam nungaite. Ima sunini he nungaite adubu nungaite haiduna kaidogani. Ima masune magi maraibakta tamlamlabani ngamnanaba thengnaba taridana. Ima yarese masigumba awaba wari se toase saragumsi ichana nong phadok lakpasida sigumba wari saba haunade sagumsi arembadane wakhalse wananabani ko. Ayingbina tapna hoima lao lao mayambuna leirurasi. Ima icha khakta mina nana khankini nungairoi thosi lao. Hoima nongmagi numit amani ayingbi sumangda singlaushinduna lei aduga laijana mangola duda fi saduna lei. Ayingbi sumangdagi sing adu laushinna makok tu ngaurak-lami machinda tapna murum soli. As kaino kokana ngaurai siba. Mataw aduda laijana uraduna laija sumangda chenthoraktuna inama kaidaurage. Ayingbi tapna kaishu tawdeda nakok ngauri inama. Kitang ngawdawna tawi. Inama nang potharuro singse ay laushilage. Yanida inama dum tawge. Laija mamabu kawi. Ima kaida lege ima. Tumbisu inkolomdagi thoraktuna hai kaidaurage ne nangna lak-lakdana hekta kauriduba. Ima inamase masa ngamdre. Ha kari haiba masa ngamdreba. Ima oibema nangna sa kaidaurage hayo. Kaishu kana ngamdaba nati ima ko kitang ngawbani. Inamase ngarang nahadagi chak fazana chadabani ima. Ayingbiya nasado kari nungaitabano imada sengna hayuni nangba. Ima lokhulai tawramdaigi chak chaba yadabani. Yengoi ningthina potharaga lei hidak semaga thaksiko. Nasa nungaita thabak tawba haunade fazana potharaga leigadabani. Nasa ngamdana thabak sum tawsilabadi anabado sum henjelakpa tabani. Imungi thaba ingkhangi dine kaimta khangan ima su lei nachanupi su leiridana. Ima chango potharuro chango. Inama chango. Ayingbi manemga machanupigana haimanbadagi imungda changduna potharami. Machanupi laijaga manemgana magidamakta wajabasi ubada mathamuida momonokjarami. Numita salakpa matam maduda thawbasu thabak halaklami. Laijadu yachanglakpagi laigi thawram tawduna leirami. Thawbana thabak halakpa ubada. Tachaw nang halaba? Tachaw halai. Aikoi chak thongaba? Thongi. Kari thongage? Tachaw se chak lambana loirabani ngasidi. Irolaga nga ama tawri tachaw. Kari rombano? Pan ne tachaw. As hawarni da adude. Nakhoi nanamadi pan ironba fazana haibani. Inama na tawdre ngasidi imana oina tawri. Imana tawreba. Hoida imana tawbusu yam hawbani. Tachaw inamado masa khara nungaitabani. Noina namaba? Hoi tachaw. Thawbudo imungda magi nupigi manakta changlaklami ayingbina hiptuna leirami. Tumbadi tumlamde thawbu changsinduna. Ayingbisu tapna. Makhoi tada thaba haledana. Thawba magi nupigi manakta changsinduna phamlaga. Ichanthobina nasangamde hai. Kayam kana ngamdrinoni nangba? Yam kana ngamdaba natiye. Aduboba kainoba nangna nungaidribase. Lok thongamdaigi sum nungaitabaduni. Imaga ichanthobigana henna pakhatkre. Aisu ichanthobina haibaduda pakhatlurabani. Kaishu kana ngamdaba natiye. Makhoina pungpada pakhale. Pakhataba yaba natine. Nang naba yaroi. Nabasibu aina ahanba nabadawna. Ado nang hidakadi semaga charaba? Imana semaga chari. Hojipuga sudawdraba natra?
ꯇꯧꯗ꯭ꯔꯦꯗ ꯐꯔꯦ ꯐꯔꯦ ꯑꯗꯨꯗꯤ ꯄꯣꯊꯥꯔꯒ ꯂꯩꯔꯝꯃꯨꯀꯣ ꯑꯩꯁꯨ ꯏꯔꯨ ꯑꯝꯇ ꯂꯨꯖꯊꯣꯛꯈꯤꯒꯦ ꯍꯣꯏ ꯑꯁꯨꯝꯅ ꯊꯧꯕꯗꯨ ꯏꯔꯨꯖꯕ ꯊꯣꯛꯈꯤꯔꯝꯃꯤ ꯑꯌꯤꯡꯕꯤ ꯃꯆꯤꯟꯗ ꯇꯞꯅ ꯁꯣꯟꯗꯨꯅ ꯂꯩꯍꯧꯏ ꯑꯩꯅ ꯅꯥꯕꯅ ꯈꯤꯇꯪ ꯃꯣꯏꯅ ꯄꯥꯈꯠꯄꯅ ꯍꯦꯜꯂꯤ ꯇꯧꯔꯤꯁꯦ ꯑꯅꯥꯕꯒꯁꯦ ꯀꯨꯏꯅ ꯂꯩꯕ ꯉꯝꯒꯗꯕ ꯅꯠꯇꯦ ꯑꯁꯨꯝꯅ ꯃꯇꯝ ꯈꯔꯒꯤ ꯃꯇꯨꯡꯗꯗꯤ ꯑꯌꯤꯡꯕꯤ ꯊꯥ ꯂꯦꯞꯄ ꯍꯥꯏꯕꯗꯨ ꯑꯣꯏꯔꯝꯃꯤ ꯑꯌꯤꯡꯕꯤꯅ ꯊꯥ ꯂꯦꯞꯄꯗ ꯏꯃꯨꯡꯗ ꯂꯩꯔꯤꯕ ꯃꯤꯑꯣꯏꯁꯤꯡ ꯑꯗꯨ ꯂꯣꯏꯅ ꯍꯔꯥꯎꯅꯔꯝꯃꯤ ꯑꯁ ꯉꯁꯤꯗꯤ ꯋꯥꯈꯜꯁꯦ ꯑꯣꯟꯊꯣꯛꯅ ꯅꯨꯡꯉꯥꯏꯈ꯭ꯔꯦꯗ ꯇꯧꯔꯤꯁꯦ ꯏꯃꯥ ꯑꯩꯈꯣꯏ ꯏꯅꯝꯃꯁꯦ ꯃꯁꯛ ꯐꯖꯕꯅꯤꯅ ꯑꯉꯥꯡꯁꯨ ꯃꯁꯛ ꯐꯖꯅꯤꯀꯣ ꯍꯩ ꯑꯩꯒꯤ ꯏꯁꯨꯅꯕꯨ ꯃꯁꯛ ꯊꯤ ꯍꯥꯏꯕ꯭ꯔꯣ ꯃꯁꯤꯗꯤ ꯑꯩꯈꯣꯏ ꯃꯥꯁꯤꯗꯤꯕ ꯑꯁꯦꯡꯕꯅꯤꯅꯦ ꯑꯩꯅ ꯍꯥꯏꯔꯤꯁꯦ ꯍꯣꯏꯗ ꯑꯗꯨꯕꯨꯗꯤ ꯏꯅꯝꯃꯁꯨ ꯐꯖꯩ ꯑꯩꯈꯣꯏ ꯇꯥꯆꯧꯁꯨ ꯐꯖꯩ ꯑꯅꯤꯃꯛ ꯂꯣꯏꯅ ꯐꯖꯩ ꯏꯃꯥꯁꯨ ꯐꯖꯔꯤꯁꯤꯗꯤ ꯏꯃꯥ ꯍꯦꯛꯇ ꯄꯛꯁꯤꯜꯂꯛꯑꯗꯕꯅꯤ ꯄꯛꯁꯜꯂꯛꯄꯒꯤ ꯋꯥ ꯅꯠꯇꯦꯅꯦꯍꯦ ꯇꯟꯖꯥꯗꯨꯗ ꯊꯧꯕ ꯍꯜꯂꯛꯂꯝꯃꯤ ꯏꯃꯥꯒꯤ ꯕꯨꯡꯉꯣ ꯅꯪ ꯍꯜꯂꯛꯑꯦꯗꯅ ꯍꯣꯏ ꯏꯃꯥ ꯉꯁꯥꯏꯗꯒꯤ ꯏꯃꯥꯁꯦ ꯏꯆꯥ ꯍꯜꯂꯛꯄ ꯉꯥꯏꯔꯝꯃꯤꯕꯅꯤ ꯀꯩ ꯂꯩꯔꯒꯦ ꯏꯃꯥ ꯇꯥꯆꯧ ꯉꯁꯤꯗꯤ ꯄꯥꯎ ꯌꯥꯝ ꯅꯨꯡꯉꯥꯏꯕ ꯑꯃ ꯂꯩꯌꯦ ꯀꯔꯤ ꯄꯥꯎꯅꯣꯅꯦ ꯏꯆꯟꯊꯣꯏꯕꯤ ꯍꯥꯏꯈ꯭ꯔꯒꯦ ꯏꯃꯥ ꯍꯩ ꯍꯥꯏꯕꯒ ꯂꯥꯏꯔꯤ ꯆꯠꯂꯣ ꯏꯕꯨꯡꯉꯣ ꯀꯩꯊꯦꯜꯗꯒꯤꯅꯦ ꯉꯥ ꯑꯆꯧꯕ ꯑꯃꯇꯪ ꯍꯥꯟꯅ ꯂꯩꯔꯨꯆꯣ ꯆꯠꯂꯣ ꯀꯩꯒꯤ ꯉꯥ ꯑꯆꯧꯕꯅꯣ ꯏꯃꯥ ꯂꯩꯗ ꯂꯩꯔꯛꯑꯣ ꯃꯔꯝꯗꯣ ꯑꯃꯨꯛ ꯍꯪꯗꯅ ꯂꯩꯔꯅꯨꯀꯣ ꯑꯁ ꯑꯩꯈꯣꯏ ꯃꯥꯁꯤꯗꯤꯕ ꯆꯠꯂꯣꯅꯦ ꯂꯩꯔꯨꯔꯣꯅꯦ ꯇꯥꯆꯧ ꯍꯥꯟꯅ ꯂꯩꯔꯨꯔꯣ ꯑꯗꯨꯅ ꯐꯔꯅꯤ ꯑꯁ ꯅꯣꯏꯁꯤꯗꯤꯕ ꯐꯔꯦ ꯑꯩ ꯂꯩꯔꯨꯈꯤꯒꯦꯀꯣ ꯋꯥꯗꯣ ꯍꯥꯏꯔꯒ ꯊꯧꯕꯗꯣ ꯑꯃꯨꯛ ꯉꯥ ꯂꯩꯕ ꯆꯠꯈꯤꯔꯝꯃꯤ ꯇꯣꯝꯕꯤꯅ ꯇꯧꯔꯤꯁꯤ ꯌꯦꯡꯉꯨꯅꯦꯍꯦ ꯇꯥꯆꯧꯁꯦ ꯍꯔꯥꯎꯖꯅꯅꯕ ꯀꯣꯛ ꯍꯥꯏꯕꯤꯈꯤꯕ ꯌꯥꯕꯅꯤ ꯅꯪ ꯇꯨꯃꯤꯟꯅ ꯂꯩꯌꯨ ꯇꯟꯖꯥꯗꯨꯗ ꯑꯌꯤꯡꯕꯤ ꯏꯃꯨꯡꯗꯒꯤ ꯊꯣꯔꯛꯂꯝꯃꯤ ꯂꯥꯏꯖꯅ ꯏꯅꯝꯃ ꯃꯃꯥ ꯇꯣꯝꯕꯤꯅ ꯑꯃꯨꯛ ꯏꯃꯧ ꯏꯕꯦꯝꯃ ꯏꯃꯥ ꯌꯨꯝꯂꯣꯝꯗꯅꯦ ꯄꯥꯎ ꯍꯥꯏꯈꯤꯅꯕ ꯍꯥꯏꯕꯗꯨꯕꯨ ꯀꯝꯗꯧꯔꯒꯦ ꯁꯤꯟꯈ꯭ꯔꯕꯅꯦ ꯏꯃꯥ ꯄꯥꯎ ꯌꯧꯔꯝꯃꯅꯤ ꯉꯥꯏꯍꯥꯛ ꯂꯩꯔꯗꯤ ꯁꯣꯏꯗꯅ ꯌꯧꯔꯛꯑꯅꯤ ꯐꯔꯦ ꯑꯗꯨꯕꯨ ꯁꯤꯟꯈ꯭ꯔꯕꯗꯤ ꯏꯕꯨꯡꯉꯣꯗꯁꯨ ꯑꯩꯅ ꯉꯥ ꯑꯆꯧꯕ ꯑꯃ ꯂꯩꯔꯛꯅꯕ ꯍꯥꯏꯈ꯭ꯔꯕꯅꯤ ꯑꯩꯈꯣꯏ ꯄꯨꯟꯅ ꯊꯣꯡꯉꯒ ꯍꯥꯎꯅ ꯆꯥꯅꯅꯕ ꯑꯌꯤꯡꯕꯤꯁꯨ ꯇꯞꯅ ꯍꯣꯏ ꯏꯃꯥ ꯃꯃꯥ ꯇꯣꯝꯕꯤ ꯃꯈꯥ ꯇꯥꯔꯛꯇꯨꯅ ꯌꯦꯡꯉꯣꯏ ꯁꯤꯗꯒꯤꯗꯤꯅꯦ ꯍꯥꯟꯅ ꯑꯣꯏꯈ꯭ꯔꯕꯁꯨ ꯊꯕꯛ ꯏꯪꯈꯥꯡꯒ ꯑꯃꯠꯇ ꯇꯧꯕ ꯌꯥꯔꯔꯣꯏ ꯏꯔꯦꯟꯖꯅ ꯄꯣꯊꯥꯔꯒ ꯂꯩꯒꯗꯕꯅꯤꯀꯣ ꯇꯣꯝꯕꯤ ꯃꯆꯥꯅꯨꯄꯤꯗ ꯑꯣꯟꯁꯤꯟꯗꯨꯅ ꯈꯪꯉꯦꯗꯅ ꯏꯃꯥꯒꯤ ꯏꯕꯦꯝꯃ ꯏꯃꯥꯅ ꯍꯥꯏꯔꯤꯁꯦ ꯅꯅꯝꯃꯁꯤ ꯀꯔꯤꯝꯇ ꯌꯥꯎꯍꯟꯕ ꯌꯥꯗꯦꯀꯣ ꯍꯣꯏ ꯏꯃꯧ ꯏꯕꯦꯝꯃ ꯆꯪꯉꯣ ꯄꯣꯊꯥꯔꯨꯔꯣ ꯍꯣꯏ ꯏꯃꯥ ꯑꯁꯨꯝꯅ ꯑꯌꯤꯡꯕꯤꯁꯨ ꯇꯞꯅ ꯆꯪꯈꯤ ꯇꯣꯝꯕꯤ ꯍꯔꯥꯎꯅ ꯁꯣꯟꯗꯨꯅ ꯂꯩꯍꯧꯏ ꯏꯁꯨ ꯎꯕ ꯐꯪꯒꯗꯧꯔꯕ ꯑꯁ ꯍꯔꯥꯎꯕꯗ ꯂꯣꯏꯔꯦꯗ ꯑꯩꯗꯤ ꯇꯧꯔꯤꯁꯦ ꯑꯁꯨꯝꯅ ꯉꯥꯏꯍꯥꯛꯀꯤ ꯃꯇꯨꯡꯗ ꯊꯧꯕꯁꯨ ꯉꯥ ꯂꯩꯕ ꯍꯜꯂꯛꯂꯝꯃꯤ ꯀꯩꯊꯦꯜꯗꯒꯤ ꯉꯥ ꯑꯆꯧꯕ ꯑꯃ ꯂꯩꯔꯛꯂꯝꯃꯤ ꯃꯥꯁꯨ ꯃꯃꯥꯒ ꯃꯆꯟꯅꯨꯄꯤꯒꯅ ꯍꯥꯏꯕꯗꯒꯤ ꯄꯥꯎ ꯄꯨꯝꯕ ꯇꯥꯔꯕꯅꯤ ꯊꯧꯕ ꯃꯥꯒꯤ ꯅꯨꯄꯤꯒꯤ ꯃꯅꯥꯛꯇ ꯌꯥꯝꯅ ꯍꯔꯥꯎꯅ ꯆꯪꯂꯛꯏ ꯑꯌꯤꯡꯕꯤꯅ ꯃꯈꯣꯏ ꯗꯥꯗꯥ ꯑꯩꯅ ꯇꯥꯔꯤꯕ ꯄꯥꯎꯁꯤꯕꯨ ꯆꯨꯝꯃꯕꯣ ꯆꯨꯝꯃꯤ ꯃꯈꯣꯏ ꯗꯥꯗꯥꯁꯦ ꯃꯄꯥ ꯍꯥꯏꯕꯗꯣ ꯑꯣꯏꯒꯗꯧꯔꯕꯅꯤ ꯑꯁ ꯑꯩꯗꯤ ꯍꯔꯥꯎꯕꯅ ꯂꯣꯏꯔꯦ ꯑꯩꯈꯣꯏ ꯑꯅꯤꯒꯤ ꯏꯆꯥ ꯎꯕ ꯐꯪꯒꯗꯧꯔꯦꯀꯣ ꯑꯩꯈꯣꯏ ꯑꯅꯤ ꯃꯃꯥꯒ ꯃꯄꯥꯒꯒꯤ ꯃꯤꯡꯊꯣꯜꯗꯣ ꯐꯪꯒꯗꯧꯔꯕꯅꯤ ꯑꯌꯤꯡꯕꯤ ꯅꯪꯁꯦ ꯅꯨꯡꯁꯤꯕ ꯈꯪꯍꯦꯟ ꯍꯦꯟꯒꯠꯂꯦ ꯑꯁꯦꯡꯕ ꯑꯁ ꯃꯈꯣꯏ ꯗꯥꯗꯥꯁꯤꯗꯤꯕ ꯑꯁꯦꯡꯕꯅꯤ ꯑꯩꯅ ꯍꯥꯏꯔꯤꯁꯦ ꯑꯗꯣ ꯃꯈꯣꯏ ꯗꯥꯗꯥ ꯑꯩ ꯀꯩꯅꯣꯝꯃ ꯍꯪꯒꯦ ꯀꯩꯅꯣ ꯍꯪꯉꯣ ꯅꯪꯅ ꯍꯥꯏꯅꯤꯡꯕꯁꯤꯡꯗꯣ ꯍꯪꯉꯣ ꯄꯣꯛꯀꯗꯧꯔꯤꯕ ꯑꯉꯥꯡꯁꯦ ꯅꯨꯄꯥ ꯑꯣꯏꯍꯟꯅꯤꯡꯕ꯭ꯔꯥ ꯅꯨꯄꯤ ꯑꯣꯏꯍꯟꯅꯤꯡꯕ꯭ꯔꯥ ꯀꯔꯝꯕꯅ ꯍꯦꯟꯅ ꯃꯈꯣꯏ ꯗꯥꯗꯥꯅ ꯄꯥꯝꯒꯦꯕ ꯌꯦꯡꯉꯣꯏ ꯑꯌꯤꯡꯕꯤ ꯑꯩꯒꯤ ꯑꯣꯏꯅꯗꯤꯅꯦ ꯅꯨꯄꯤ ꯑꯣꯏꯒꯦꯔꯥ ꯅꯨꯄꯥ ꯑꯣꯏꯒꯦꯔꯥ ꯏꯆꯥꯒꯤ ꯏꯆꯥ ꯆꯞ ꯃꯥꯟꯅꯩ ꯈꯦꯠꯅꯕ ꯀꯩꯁꯨ ꯂꯩꯇꯦ ꯑꯗꯨꯅ ꯅꯨꯄꯥ ꯄꯣꯛꯀꯦꯔꯥ ꯅꯨꯄꯤ ꯄꯣꯛꯀꯦꯔꯥ ꯆꯞ ꯃꯥꯟꯅꯩ ꯄꯣꯛꯅꯤꯡꯕ ꯑꯃ ꯍꯦꯛꯇ ꯄꯣꯛꯁꯅꯨ ꯃꯄꯨꯔꯣꯏꯕꯒꯤ ꯋꯥꯗꯣ ꯇꯥꯕꯗ ꯑꯌꯤꯡꯕꯤ ꯃꯣꯃꯣꯟ ꯅꯣꯛꯆꯩ ꯊꯧꯕꯅ ꯃꯈꯥ ꯇꯥꯗꯨꯅ ꯀꯩꯒꯤꯅꯣ ꯅꯪꯅ ꯁꯤꯒꯨꯝꯕ ꯍꯪꯉꯤꯁꯤꯕꯣ ꯏꯃꯥꯅ ꯅꯨꯄꯥ ꯍꯥꯟꯅ ꯄꯣꯛꯍꯟꯅꯤꯡꯕꯒꯤ ꯃꯑꯣꯡꯗ ꯁꯨꯝ ꯍꯥꯏꯕ ꯑꯗꯨꯗ ꯃꯈꯣꯏ ꯗꯥꯗꯥꯒꯤ ꯑꯄꯥꯝꯕꯁꯨ ꯍꯪꯕꯅꯤꯗ ꯑꯩꯈꯣꯏꯅ ꯑꯄꯥꯝꯕꯗꯣ ꯍꯦꯛꯇ ꯄꯣꯛꯀꯅꯤ ꯍꯥꯏꯕ ꯂꯩꯕ꯭ꯔꯅꯦ ꯍꯣꯏ ꯑꯗꯨꯕꯨꯗꯤ ꯏꯃꯥꯁꯨ ꯁꯨꯝ ꯍꯥꯏꯖꯔꯤꯅꯤ ꯀꯩꯅꯣ ꯑꯗꯨꯕꯨꯗꯤ ꯆꯨꯝꯕ ꯆꯨꯝꯅ ꯁꯨꯝ ꯍꯥꯏꯕ ꯑꯣꯏꯔꯝꯒꯅꯤꯗ ꯑꯗꯨꯅꯤ ꯆꯨꯝꯅ ꯁꯨꯝ ꯍꯥꯏꯕꯅꯤ ꯃꯥꯁꯨ ꯃꯁꯨ ꯅꯨꯄꯥ ꯍꯥꯟꯅ ꯄꯥꯝꯕꯒꯤ ꯑꯗꯣ ꯅꯪꯕꯨ ꯅꯁꯥ ꯅꯨꯡꯉꯥꯏꯇꯕ ꯈꯣꯠꯇꯕꯗꯤ ꯀꯩꯝꯇ ꯇꯧꯗꯦꯀꯣ
ꯇꯧꯗꯤ ꯐꯩ ꯐꯩ ꯑꯗꯨꯕꯨ ꯇꯧꯗ꯭ꯔꯕꯗꯤ ꯑꯗꯣ ꯏꯃꯥꯅ ꯃꯈꯣꯏ ꯇꯥꯗꯁꯦ ꯉꯥ ꯂꯩꯕ ꯆꯠꯈꯤ ꯍꯥꯏ ꯉꯥꯕꯨ ꯂꯩꯔꯨꯔꯕ ꯍꯦꯛ ꯂꯩꯕ ꯍꯜꯂꯛꯄꯒꯅꯤ ꯅꯪꯒꯤ ꯅꯥꯛꯇ ꯆꯪꯉꯛꯏꯁꯦ ꯉꯥꯗꯤ ꯁꯦꯝꯃꯝꯃꯕ ꯀꯥꯏꯗꯩ ꯁꯦꯝꯕꯅꯣꯗ ꯍꯜꯂꯛꯄꯗꯒꯤ ꯅꯪꯒꯤ ꯅꯅꯥꯛꯇ ꯆꯦꯟꯁꯤꯜꯂꯛꯏꯁꯤꯅꯤ ꯆꯠꯂꯣ ꯑꯝꯇ ꯍꯥꯟꯅ ꯁꯦꯝꯗꯣꯛꯎꯔꯣ ꯑꯁ ꯍꯣꯔꯦꯟ ꯉꯥꯏꯍꯥꯛ ꯂꯩꯔꯒ ꯁꯦꯝꯒꯦꯕ ꯑꯩ ꯅꯪꯒꯤ ꯅꯅꯥꯛꯇꯒꯤ ꯁꯨꯛꯍꯦꯟ ꯍꯦꯟꯗꯣꯛꯅꯤꯡꯗꯦꯕ ꯑꯁ ꯇꯥꯅꯤꯡꯗꯦꯀꯣ ꯃꯣꯏ ꯇꯥꯗ ꯑꯁꯦꯡꯕꯅꯤ ꯑꯩꯅ ꯍꯥꯏꯔꯤꯁꯦ ꯉꯥꯗꯣ ꯑꯝꯇ ꯁꯦꯝꯃꯨꯔꯣ ꯍꯥꯏꯕꯅꯤ ꯏꯅꯥꯛꯇ ꯁꯨꯃꯥꯏꯅ ꯁꯨꯝ ꯂꯩꯕꯁꯦ ꯌꯥꯝꯅ ꯐꯖꯕ ꯊꯕꯛ ꯇꯧꯅ ꯆꯠꯂꯨꯕꯁꯦ ꯌꯨꯝꯒꯤ ꯏꯃꯥ ꯍꯣꯏ ꯂꯥꯛꯀꯅꯤ ꯍꯥꯏꯕꯅꯤ ꯃꯣꯏ ꯂꯥꯛꯄꯅ ꯍꯥꯜꯂꯅꯤꯀꯣ ꯍꯣꯏꯅꯦ ꯌꯨꯝꯒꯤ ꯏꯃꯥ ꯍꯣꯏ ꯌꯧꯔꯛꯑꯅꯤꯀꯣ ꯑꯗꯨꯅꯤ ꯐꯔꯤ ꯉꯥꯗꯣ ꯑꯩ ꯑꯝꯇ ꯁꯦꯝꯗꯣꯛꯈꯤꯒꯦ ꯍꯣꯏ ꯑꯁꯨꯝꯅ ꯊꯧꯕꯗꯣ ꯉꯥ ꯁꯦꯝꯕ ꯊꯣꯛꯈ꯭ꯔꯦ ꯑꯌꯤꯡꯕꯤ ꯃꯣꯃꯣꯟ ꯅꯣꯛꯇꯨꯅ ꯑꯩꯒꯤ ꯏꯄꯨꯔꯣꯏꯕꯁꯤꯅ ꯑꯁꯨꯛ ꯌꯥꯝꯅ ꯐꯔꯤꯁꯤꯕꯨ ꯀꯔꯤꯒꯤꯅꯣ ꯑꯁꯨꯝꯅ ꯃꯇꯝ ꯈꯔ ꯍꯧꯈ꯭ꯔꯦ ꯑꯌꯤꯡꯕꯤ ꯃꯥꯅ ꯅꯥꯎꯄꯨꯔꯤꯉꯩ ꯃꯅꯨꯡꯗ ꯃꯈꯣꯏ ꯃꯌꯥꯝ ꯆꯪꯗꯨꯅ ꯑꯌꯤꯡꯕꯤꯕꯨ ꯌꯥꯝꯅ ꯂꯨꯅ ꯇꯧꯕꯤꯔꯝꯃꯤ ꯊꯕꯛ ꯏꯪꯈꯥꯡ ꯑꯌꯥꯝꯕ ꯑꯃꯠꯇ ꯇꯧꯍꯜꯂꯝꯗꯦ ꯂꯥꯏꯖ ꯑꯃꯗꯤ ꯃꯅꯦꯝꯇꯣꯝꯕꯤꯅ ꯄꯨꯝꯅꯃꯛ ꯂꯣꯏꯅ ꯇꯧꯔꯝꯃꯤ ꯑꯌꯤꯡꯕꯤꯁꯨ ꯇꯧꯅꯅꯕ ꯍꯣꯠꯅꯔꯕꯁꯨ ꯃꯅꯦꯝꯇꯣꯝꯕꯤꯒ ꯃꯆꯟꯅꯨꯄꯤ ꯂꯥꯏꯖꯒꯅ ꯌꯥꯗꯦ ꯇꯧꯍꯜꯂꯝꯗꯦ ꯑꯁꯨꯝꯅ ꯃꯇꯝ ꯀꯌꯥ ꯍꯧꯈ꯭ꯔꯕ ꯃꯇꯨꯡꯗ ꯑꯌꯤꯡꯕꯤ ꯃꯆꯥꯅꯨꯄꯤ ꯑꯃ ꯎꯅꯔꯝꯃꯤ ꯃꯆꯥꯅꯨꯄꯤꯒꯤ ꯃꯃꯤꯡꯅ ꯃꯌꯥꯝ ꯆꯪꯗꯨꯅ ꯆꯅꯨ ꯍꯥꯏꯅ ꯃꯤꯡꯊꯣꯟꯕꯤꯔꯝꯃꯤ ꯑꯌꯤꯡꯕꯤꯅ ꯃꯆꯥ ꯄꯣꯛꯄꯗꯒꯤ ꯌꯨꯝꯗꯣꯡꯒꯤ ꯃꯃꯥ ꯇꯝꯐꯥꯁꯨ ꯃꯆꯥꯅꯨꯄꯤꯒꯤ ꯃꯅꯥꯛꯇ ꯂꯥꯛꯇꯨꯅ ꯂꯩꯔꯝꯃꯤ ꯅꯣꯡꯃꯒꯤ ꯅꯨꯃꯤꯠ ꯑꯃꯅꯤ ꯇꯝꯐꯥ ꯆꯥꯛ ꯁꯦꯝꯗꯨꯅ ꯃꯆꯥꯅꯨꯄꯤꯒꯤ ꯃꯅꯥꯛꯇ ꯄꯨꯁꯤꯜꯂꯛꯏ ꯕꯦꯝꯃ ꯏꯃꯥ ꯁꯦꯁꯦ ꯆꯥꯛ ꯆꯥꯊꯣꯛꯅꯕ ꯇꯧꯔꯁꯤ ꯆꯥꯛ ꯂꯥꯝꯕꯅ ꯂꯣꯏꯔꯝꯃꯅꯤ ꯆꯥꯁꯦ ꯌꯥꯝ ꯀꯟꯅ ꯂꯥꯝꯕꯕꯨꯗꯤ ꯑꯣꯏꯗꯦꯗ ꯆꯥꯛꯁꯦ ꯅꯈꯣꯏꯅ ꯅꯦꯝꯄꯣꯛꯅ ꯊꯣꯡꯕꯅꯤ ꯑꯩꯅ ꯊꯣꯡꯒꯦ ꯍꯥꯏꯕꯒ ꯌꯥꯕ ꯅꯠꯇꯦ ꯇꯧꯔꯤꯁꯦ ꯌꯥꯗꯕꯅꯦ ꯏꯃꯥ ꯅꯅꯦꯝꯄꯣꯛꯀ ꯅꯆꯟꯅꯨꯄꯤꯒꯅꯅꯦ ꯅꯪꯕꯨ ꯅꯨꯡꯁꯤꯕꯁꯤꯗꯤ ꯑꯁꯦꯡꯕꯅꯦ ꯏꯃꯥ ꯃꯈꯣꯏꯅ ꯑꯩꯕꯨ ꯌꯥꯝꯅ ꯅꯨꯡꯁꯤꯕꯤ ꯁꯦꯁꯦ ꯏꯃꯥ ꯏꯟꯕꯤꯔꯛꯎꯔꯣ ꯌꯥꯔꯅꯤ ꯏꯃꯥ ꯑꯩ ꯏꯇꯣꯝꯗ ꯑꯗꯨꯝ ꯆꯥꯖꯔꯒꯦ ꯁꯦ ꯑꯗꯨꯗꯤꯅꯦ ꯅꯈꯨꯠꯇꯨ ꯁꯤꯗ ꯍꯥꯝꯃꯨ ꯍꯣꯏ ꯏꯃꯥ ꯑꯁꯨꯝꯅ ꯑꯌꯤꯡꯕꯤ ꯃꯃꯥꯅ ꯆꯥꯛ ꯄꯤꯖꯔꯝꯃꯤ ꯑꯌꯤꯡꯕꯤ ꯆꯥꯛ ꯆꯥꯅ ꯆꯥꯅ ꯏꯃꯥ ꯑꯉꯥꯡꯗꯤ ꯅꯆꯟꯅꯨꯄꯤꯅ ꯄꯣꯛꯍꯧꯕꯅꯤ ꯑꯩꯗꯤ ꯑꯉꯥꯡ ꯑꯝꯇ ꯂꯧꯕ ꯁꯪꯗ꯭ꯔꯦꯗ ꯅꯌꯥ ꯅꯨꯄꯥꯅ ꯑꯃꯨꯛ ꯏꯅꯦꯝꯄꯣꯛꯅ ꯑꯃꯨꯛ ꯏꯆꯟꯅꯨꯄꯤꯅ ꯑꯃꯨꯛ ꯐꯠꯇ꯭ꯔꯣ ꯑꯗꯨꯅ ꯅꯪꯒꯤ ꯑꯣꯏꯔꯤꯕ ꯐꯤꯕꯝ ꯑꯁꯤꯗ ꯋꯥꯏ ꯁꯪꯅ ꯄꯣꯊꯥꯔꯒ ꯂꯩꯅꯅꯕ ꯃꯈꯣꯏꯅ ꯇꯧꯔꯤꯕꯗꯣ ꯑꯗꯨꯒꯤꯅꯤ ꯍꯣꯏ ꯏꯃꯥ ꯆꯥꯔꯣ ꯆꯥꯔꯣ ꯏꯃꯥꯁꯨ ꯅꯪꯅ ꯆꯥꯔꯤꯉꯩꯁꯤꯗꯅꯦ ꯃꯄꯥꯟꯗ ꯐꯤ ꯈꯔ ꯁꯨꯔꯨꯒꯦ ꯂꯣꯏꯔꯒ ꯀꯧꯔꯛꯎꯀꯣ ꯍꯣꯏ ꯏꯃꯥ ꯐꯔꯦ ꯐꯔꯦ ꯑꯁꯨꯝꯅ ꯃꯃꯥꯗꯨ ꯐꯤ ꯁꯨꯕ ꯊꯣꯛꯈ꯭ꯔꯦ ꯑꯁꯨꯝꯅ ꯃꯇꯝ ꯈꯔ ꯍꯧꯈ꯭ꯔꯕ ꯃꯇꯨꯡꯗ ꯑꯌꯤꯡꯕꯤ ꯑꯃꯗꯤ ꯊꯧꯕ ꯃꯈꯣꯏ ꯑꯅꯤꯒꯤ ꯃꯆꯥꯁꯨ ꯀꯥꯕꯛ ꯀꯥꯕꯛ ꯃꯈꯣꯡ ꯊꯥꯡꯗꯨꯅ ꯆꯠꯄ ꯍꯧꯔꯦ ꯅꯣꯡꯃꯒꯤ ꯅꯨꯡꯊꯤꯜ ꯑꯃꯅꯤ ꯇꯣꯝꯕꯤ ꯃꯆꯥꯅꯨꯄꯤꯗ ꯑꯣꯟꯁꯤꯟꯗꯨꯅ ꯕꯦꯝꯃ ꯀꯩ ꯍꯥꯏꯒꯦ ꯏꯃꯥ ꯅꯅꯝꯃꯗꯤ ꯃꯅꯤꯡꯒꯤ ꯏꯪꯈꯣꯜꯗ ꯍꯋꯥꯏ ꯍꯦꯛꯑꯝꯒꯅꯤ ꯁꯦꯁꯦ ꯑꯩ ꯂꯪꯆꯥꯛ ꯆꯥꯛꯄꯁꯦ ꯑꯝꯇ ꯂꯣꯏꯁꯤꯟꯒꯦ ꯑꯉꯥꯡꯁꯦ ꯑꯝꯇ ꯁꯦꯟꯅꯧ ꯍꯣꯏ ꯏꯃꯥ ꯑꯗꯨꯋꯥꯏꯗꯨꯗ ꯑꯗꯨꯝ ꯁꯥꯟꯅꯖꯔꯁꯅꯨ ꯑꯗꯣ ꯅꯪꯅ ꯁꯦꯟꯅꯗꯕ ꯌꯥꯔꯣꯏꯌꯦ ꯃꯈꯣꯡꯁꯦ ꯈꯔ ꯈꯔ ꯊꯥꯡꯕ ꯍꯩꯔꯛꯄꯒꯤꯅꯦ ꯂꯦꯡꯕꯅ ꯑꯃꯨꯛ ꯇꯣꯏꯕ ꯂꯣꯏꯔꯕꯅꯤ ꯈꯥꯡ ꯂꯥꯛꯄ ꯑꯝꯇ ꯉꯝꯗꯦ ꯃꯈꯨꯠꯁꯨ ꯂꯦꯡꯕꯅ ꯁꯦꯟꯅꯕꯒ ꯉꯝꯗ꯭ꯔꯤ ꯇꯧꯔꯤꯁꯦ ꯏꯃꯥ ꯑꯩꯈꯣꯏ ꯆꯅꯨꯁꯦ ꯃꯁꯛ ꯌꯥꯝ ꯐꯖꯩꯀꯣ ꯑꯗꯨꯕꯨꯗꯤ ꯑꯩꯒꯤ ꯏꯁꯨꯅꯤꯗꯅ ꯃꯃꯥꯁꯨ ꯃꯄꯥꯁꯨ ꯑꯅꯤꯃꯛ ꯍꯦꯛ ꯂꯧꯗꯅ ꯀꯌꯥꯗꯤ ꯐꯖꯔꯦ ꯅꯨꯡꯁꯤꯔꯦꯅꯦꯁꯦ ꯂꯥꯏꯖ ꯃꯈꯥ ꯇꯥꯗꯨꯅ ꯍꯌꯦꯡ ꯑꯩꯈꯣꯏ ꯈꯨꯜꯒꯤ ꯂꯩꯀꯥꯏꯒꯤ ꯂꯩꯁꯥꯕꯤ ꯃꯌꯥꯝꯗꯒꯤ ꯑꯩꯈꯣꯏ ꯆꯅꯨꯅ ꯃꯁꯛ ꯐꯖꯕ ꯍꯥꯏꯕꯗꯣ ꯂꯣꯏ ꯑꯣꯏꯔꯗꯕꯅꯤ ꯑꯣꯏꯗꯣꯏꯅꯤ ꯑꯣꯏꯗꯣꯏꯅꯤ ꯏꯁꯨꯅ ꯏꯍꯦꯟ ꯍꯦꯟꯗꯣꯏꯅꯤ ꯏꯁꯨ ꯁꯅꯥꯅ ꯇꯟꯖꯥꯗꯨꯗ ꯑꯌꯤꯡꯕꯤꯁꯨ ꯍꯋꯥꯏ ꯍꯦꯛꯄ ꯂꯣꯏꯗꯨꯅ ꯊꯣꯔꯛꯏ ꯃꯅꯦꯝꯇꯣꯝꯕꯤꯅ ꯍꯣꯔꯦꯟ ꯅꯨꯃꯤꯗꯥꯡꯗꯨꯕꯨ ꯍꯋꯥꯏ ꯊꯣꯡꯒꯦ ꯍꯥꯏꯔꯣ ꯅꯪꯕꯣ ꯍꯣꯏ ꯏꯃꯥ ꯃꯁꯤ ꯑꯣꯏꯅ ꯊꯣꯡꯉꯒꯦ ꯈꯔ ꯉꯜꯂꯤꯉꯩꯁꯤꯗ ꯃꯥꯡꯒꯣꯟꯁꯤꯗ ꯍꯦꯛꯇ ꯃꯟꯊꯣꯛꯎ ꯍꯣꯏ ꯏꯃꯥ ꯑꯌꯤꯡꯕꯤꯁꯨ ꯃꯥꯡꯒꯣꯜ ꯑꯗꯨꯗ ꯍꯋꯥꯏ ꯃꯜꯂꯤ ꯃꯆꯥꯅꯨꯄꯤꯅ ꯀꯟꯅ ꯁꯦꯟꯅꯔꯤ ꯇꯣꯝꯕꯤ ꯃꯈꯥ ꯇꯥꯗꯨꯅ ꯉꯔꯥꯡ ꯅꯍꯥꯟꯗꯒꯤ ꯃꯪꯍꯥꯁꯦ ꯏꯅꯨꯡ ꯅꯨꯡꯉꯥꯏꯇꯦꯅ ꯇꯧꯔꯤꯁꯦ ꯏꯃꯥ ꯏꯁꯥ ꯅꯨꯡꯉꯥꯏꯕꯤꯗꯕ꯭ꯔꯣ ꯑꯗꯨꯒꯨꯝꯕꯒꯗꯤ ꯀꯩꯁꯨ ꯂꯩꯕ ꯅꯠꯇꯦꯗ ꯃꯪ ꯅꯨꯡꯉꯥꯏꯇꯕꯩ ꯋꯥꯅꯤ ꯃꯪ ꯅꯨꯡꯉꯥꯏꯇꯕꯁꯦ ꯏꯁꯥꯁꯨ ꯅꯨꯡꯉꯥꯏꯇꯦ ꯍꯥꯏꯕꯗꯨꯅꯤ ꯇꯧꯔꯤꯁꯦ ꯀꯩꯁꯨ ꯈꯜꯂꯨꯅꯨꯗ ꯏꯃꯥ ꯏꯕꯨꯡꯉꯣꯁꯨ ꯍꯜꯂꯛꯄ ꯃꯇꯝ ꯑꯣꯏꯔꯦꯅꯦꯁꯦ ꯍꯣꯏ ꯏꯃꯥ ꯍꯟꯖꯔꯛꯑꯁꯅꯨ ꯇꯟꯖꯥꯗꯨꯗ ꯅꯨꯄꯥ ꯑꯃ ꯊꯣꯡꯒꯥꯜꯂꯣꯝꯗꯒꯤ ꯆꯦꯟꯁꯤꯜꯂꯛꯏ ꯇꯣꯝꯕꯤꯅ ꯑꯥꯗ ꯀꯟꯅ ꯆꯦꯟꯁꯤꯜꯂꯛꯏꯁꯤꯕꯨ ꯇꯣꯝꯕ ꯅꯠꯇ꯭ꯔꯅꯦ ꯃꯥꯗꯤ ꯉꯁꯤ ꯊꯕꯛ ꯆꯠꯇꯕ ꯖꯥꯠꯂꯥ ꯇꯣꯝꯕꯗꯨ ꯁꯣꯔ ꯃꯄꯤ ꯍꯣꯟꯗꯨꯅ ꯆꯪꯂꯛꯂꯒ ꯏꯅꯦ ꯏꯅꯦ ꯍꯩ ꯇꯣꯝꯕ ꯀꯩꯗꯧꯔꯦ ꯅꯪꯅ ꯑꯗꯨ ꯌꯥꯝꯅ ꯄꯥꯈꯠꯅ ꯆꯦꯜꯂꯛꯏꯕꯗꯨꯅ ꯏꯅꯦ ꯇꯥ ꯊꯧꯕꯗꯣ ꯑꯩꯒꯤ ꯏꯆꯥꯅꯨꯄꯥꯗꯣ ꯀꯩꯗꯧꯔꯒꯦ ꯏꯅꯦ ꯇꯥ ꯊꯧꯕꯗꯣ ꯆꯤꯡꯗꯒꯤ ꯑꯣꯟꯊꯕꯗ ꯂꯩꯈꯤꯗ꯭ꯔꯦ ꯀꯔꯤꯅꯣꯅꯦ ꯍꯥꯏꯔꯤꯁꯤꯕꯣ ꯑꯌꯤꯡꯕꯤ ꯌꯥꯝꯅ ꯄꯥꯈꯠꯅ ꯀꯞꯉꯥꯡ ꯇꯧꯗꯨꯅ
Kayno tomba nang haisibo Itaima ta thobado aikhoi puna singya minabada khongpham chahodabadagi ching adudagi onthakibani mayam changduna purak horabani yum yora ani Itaima Tombi do mathwai chakna phamthaduna kappi Imagi ibungo karino ne namana ngasi tariba pausibo Imagi ibungo manglo tai banglo icha chakhiba yaroi icha na aikhoi bu thadokduna chatkhiba yaroi Imagi ibungo nangna tawrisibo karino Imada asigumba pawase tahaliba karigino Ine ayingbi wakhal tadana wanthakirami laijaba khatna inama mayam pumba thamoi kaiba thamoi sokpa haibado oire asuk nungsinana leijaramba thobana makhoi mayam bu thadokduna chatkre thamoi sokpa thodok asina maram moiraga imungi mi khudingma machi ungduna lei ayingbi maso duma kaptuna ungduna lei mapuroibagi wakhalda angawbi haibado oi Laijaga tombiga so adu mangai chap mane mangumlaba thodok asida angawbi amagumna leire thamoi kaiduna asumna thauba magi mathau mangam pumba loisinkhre tampha kaptuna leiriba machanupi bu themjeli imagi bema yarisi adumna kapano ima nangi mawongse yengba nungaite asumna adum kapaga leirabadi nasasi kamain tawniya nongmu sum soksinba helakani aikhoi phawna thamoi asuk yamna kairaba sida Ichagi thamoina kari oiramgani kayam kairamgani haiba ima khang adubu lehoriba nachanupi asigi nang thandaba yar nasakana leitaba yaroi imagi bema kharasu kakpu patamgadabani ni nangbo ayingbi kaptuna ima aina karamna mabu kawbani harau asuk nungsinana leiminaramaga khanghod ima ichabu thadoga chakhip piklaba macha asina kanada paba haina kawgani ima Karigino mana ima ichabu hundoktuna chatkhribasibo imagi bema aya wari se nangi damakte ima leirisidi kaigino sigumba thodok ama taibang mapuna aigi iphamda thokhalibasibo asumna ayingbi mamada konduna kapcharami tamphaso machanupi bo atumak themjinbirami mapuroiba laikhitrabada karamba nupigi thamoina kairoi adusu pikliba macha amasu hundoklamlibani Asumna matam kaya ama haukhre thauba laikhidaba matamsu khara ama hojinkhre nongmagi numit amani tombi mango da fi thuptuna lei machanupi laija thoraktuna Ima kaidawre phanek singdubu loina suraba sure loina sure tombi makha taraktuna maudi inamadu khangdi angang puraga thokibani yumgi makhada ngahakta leiroidabani koi chat hek chatladana Mama macha chap hek manaradana Adoima aina hodokpa wafamdo Karino nangna hodokpa wa haibaba As kausinnaradabani hekta Yawong inbagi haibado nayanupana Adu yare kainu nahana imana yai haikrabadudi Ado hek luhongbaga tawbadi yaroiko kona khara tapna As adudi luhonglaba matungda khanarasi Hoini adubudi Adoima Inamase kamai tawse haino khangde da imasu khangde habaduni yarui mina yanupana sumaina lesinbase pamui masune masana khangna kok chatpa yabani ima masana khangna chatkadaba oiradi nahana chakhrani hauju phawbo chatribase masana khangna chatkadaba kaisu leitre onthokna su ikaiba khangde wase yamna hainarubagi mathaudi kaisu tadabani khitang hainabada khangphamdi thokpani adubune Masigi mause khangjinadeni nate mana yumasida leidana karibu amukana gadawrige kokchakige haide som yumsida suru naichiladana leibisibu ikai khangdabi se mayumda mapamda kok leiruge haide aduni ima mana sida leiraga kari kanadoino aduni kitang haibada yadrabadine ima hektane tandaba yararoi lakta lakhisanuma khangni harisini hainaringai sida mama machadi lakpulaeto Ayingbi machanupi puduna changai tombina Nakoi anidi kai chaluriba Hayanggi khulangi hangubani ima Wado haraga ayingbi imungda changkhige haina tawi Ngaikho changkhibaga yaroi Imagane warimda sanakisi Kai warino ima Karigino nana yumsida sumnaisinduna leiribase Ima Napamda kok halaga laikhiba yadabro nangbo Nate wa asu yamna ngangnaba pamlibasibu kariginoba Kitang haibada khangna sini nangba Napamdo aduda kok laikhodana aduna wai sangadabani ko Nasak haira lamyo khoi phajare
Nupa leitabi lukhrabi nangbu ꯑꯩꯈꯣꯏꯅ sum senaraga leibadi ngamoini. Adugi su mathakta. Miyam mamangda yum asigi mingchat thiningainini. Napuroibo leibusu natabada. Nangna sum laisinduna leiradana. Yam hemaliko. Ima, kaino haibiribaduba. Ipuroiba leite haiduna yum asibo aigi oidrabara. Ima, aisi yum asida luhonglaktuna leirabi. Sagai asigi angang yaurabi nupi amani. Mafamsida aigi leifamni. Mafamse aigi su yumni. Ima, matung adumna amuk hanna haibiganu. Nangise aingonda nachin khumiba haibadunine. Ima, hai, napuroiba chabi hingchabi. Ima, nangna maram oiraga aigi ichanupado sikhibani he. Yumgaibi, yumdumbi. Ima, kaigino namauda adumna haibiribaduba. Karigi adumna hairibano kain. Hai, nupa chabi hingchabi. Nupa chabi, ikai khangdabi. Nangse, yumse, aigi saruni. Aduni adani haijabaga su sari. Ichado, nang laklamdrabadi. Haujik phawba hinglamgani. Nate, nangna khalise yum inkolse nangi su saruk yawi kaina khaliro. Ha? Bema, adumadi khaluranu. Yum inkol lau pumbadi ichanupigini khangaba. Nangna sagai asigi angang poktana leirabasu. Nacha asi nupi, khangaba, nupa nate. Karigumba nacha asina nupa oiramlabadi nangsu yum asida sidriba phawba leiba yai. Adubu, nacha asina nupi oirurabanina. Nangna yum asida leiba yadre. Mase, nasana khangdriba karigino. Ima, Kidang haibada khangnasini ibema. Ima, nasusibu nungsiba machet amata phawdrabaro. Hey, madugi wahangdo hangakanu, aingonda hangakanu ko. Ima, ipuroiba leitaba, nupi aikhoise asuk yamna tonbra. Ima na matam amada namaudo utpiramba nungsibada. Ipuroiba leitraba matam asidadi loina mangkhre ko ima. Hey, madudi nasana sinba. Icha adubu nangna hatokraga nangonda amuk minungsi amuk uttana leikiba tarine. Ima, kaino haibiriduba. Nupa chabi sidi karamba nupina mapuroiba busi haningadagi ima. Hai, taningdi. Nupa chabi, toksinnarakanu, yengningdene nangbo. Ayingbi manemna hariba singadu tabada yamna nuwaizaramde. Laijana. Inama, imana harisina phagadaba mali. Kaidawni sida sum ngangnaraga. Laikai mamangda khatnajane thokpudusu ikaijai. Laija. Aduna imana haise tawroi nama. Laija, nangsu nupini ko. Ngasi aingonda phanglibase. Nangsu khangpham thoi. Karamba nupina mapuroiba kainaningani, lukhrabi oiningani. Halakpi mingthol pangani. Nupi amatana pamloi. Ipuroiba kainabagi maichak phawba kokchingai. Ipuroiba sibagi badanam amu aingonda pibibasibu karamba nupina khangdoinu. Ichadasu nupa nupi haina amu haidokpi. Nupi nupi. Nupa nupi chap manadabro. Ai, yum inkholam kalakpa mi hoba kaisu leijade. Inamagi laija. Ngasi inamana tariba laibak thiba ase. Nangonda thoklabadi nangsu khangadabani. Aduga nangonda su thokloi hainingai leite. As, inamagi wadudi kainumda chakreda. Laibakta tamlambabu kanana tamba ngamge. Aingonda tamlami aisu ngamdanaba thengnagani kaino. Laija. Hai, nangna wakatningba mayamdo nayumda chalaga wakatluro. Sida aikhoidine taningganina khaliraba. Ima, as, ima kanade lao imungda changasi. Asamna mama macha imungda changki. Ayingbi mapala duda machabu konduna kaptuna thamoi sokna leihawi. Tombi imungdagi amuk thoraktuna. Sese, nangi napina rolne angangi su yauraban. Masi puraga chakro. Wado haraga tombi imungda thonglan jinki. Mama macha changdana ayingbi bu namdana tanthokpirami. Ayingbi mapamda changjaba natana atopa mafamda changjapam amata leiramde. Magi mama tamphana sauna. Kari karamba mama macha makhoi ani duba. Phabana marol ama sarib. Phattabana atukyongno phatraga. Ima, matam amada makhoina ichada luna nusina tawriba adudi tawsinariba oirine ko. Ima, matam adugi minungsi pumbadi nayanupa lekhidaba matamdagi loina mangkhre. Adun ainane makhoi mama macha si tawsinarini haid. Mapan pharingai matamdana nungsiba. Aduga haujikna ichanupida otnaiduna taw khoigidubu karamba thamoino. Masida sunatana. Machanupana maraibakta tamlamduna isona lausinkiba adubu ichanupida mapuroiba hadbi. Nupa chabisu tahanba. Aduga nupa po ipokte haina amuksu ngangba saradam. Ima, ai makhoigi mawongse yam pendeda. Ima haujikmak makhoida chatke. Ayingbi mamabu khamduna. Ima, chaluranu to. Kaidawagi chaloidoino makhoigi mawongdo yamna usite.
ꯃꯈꯣꯏꯅ ꯏꯆꯥꯅꯨꯄꯤꯗ ꯌꯥꯝꯅ ꯎꯁꯤꯠꯇꯕ ꯌꯥꯕ꯭ꯔꯣ? ꯏꯃꯥ, ꯃꯈꯣꯏꯒꯨꯝꯕ ꯋꯥꯈꯜ ꯄꯤꯛꯄ ꯃꯤꯒ ꯃꯥꯟꯅꯕ ꯍꯧꯅꯗꯦ. ꯃꯈꯣꯏꯒꯤ ꯋꯥꯈꯜ ꯑꯗꯨꯗꯤ ꯁꯦꯝꯗꯣꯛꯄ ꯉꯝꯃꯔꯣꯏꯗꯕꯅꯤ. ꯃꯈꯣꯏꯅ ꯍꯥꯏꯅꯤꯡꯕ ꯍꯥꯏꯔꯁꯅꯨ, ꯀꯩꯁꯨ ꯀꯥꯏꯗꯦ. ꯃꯁꯦ, ꯉꯁꯤ ꯑꯩꯉꯣꯟꯗ ꯊꯣꯛꯂꯤꯕꯁꯦ ꯑꯩꯅ ꯂꯥꯟꯗꯕꯃꯛꯇ ꯑꯣꯏꯔꯕꯗꯤ ꯃꯈꯣꯏꯁꯨ ꯅꯣꯡꯃ ꯆꯩꯅꯥ ꯈꯪꯉꯛꯀꯅꯤ. ꯏꯃꯥ, ꯃꯥꯅ ꯇꯧꯕ ꯊꯕꯛꯇꯤ ꯃꯥꯅ ꯐꯪꯕꯅꯤ. ꯂꯥꯟꯗ꯭ꯔꯒ ꯂꯣꯏꯔꯦ. ꯏꯃꯥꯒꯤ ꯏꯕꯦꯝꯃ, ꯑꯩꯁꯨ ꯃꯃꯥ ꯑꯃꯅꯤ. ꯏꯆꯥꯒꯤꯗꯃꯛ ꯊꯧꯅꯥ ꯐꯅ ꯍꯤꯡꯒꯅꯤ. ꯏꯆꯥꯒꯤ ꯑꯋꯥꯠꯄ ꯑꯃꯠꯇ ꯂꯩꯍꯜꯂꯨ. ꯏꯆꯥꯒꯤꯗꯃꯛ ꯃꯃꯥ ꯑꯩꯅ ꯍꯣꯠꯅꯕꯗ ꯉꯝꯂꯣꯏꯗꯕ ꯑꯃꯠꯇ ꯂꯩꯇꯦ. ꯑꯗꯨꯕꯨ ꯃꯈꯣꯏꯗꯗꯤ ꯑꯩ ꯌꯦꯠꯂꯣꯏ ꯏꯃꯥ. ꯃꯗꯨꯅꯤ ꯑꯁꯦꯡꯕ ꯃꯃꯥ ꯍꯥꯏꯔꯤꯕꯁꯤ. ꯅꯆꯥꯒꯤꯗꯤ ꯃꯐꯝ ꯑꯁꯤꯗ ꯊꯣꯡ ꯂꯥꯎꯅ ꯍꯥꯡꯕꯤꯕ, ꯃꯁꯤꯅ ꯄꯦꯟꯖꯔꯦ ꯏꯃꯥ. ꯏꯃꯥꯒꯤ ꯏꯕꯦꯝꯃ, ꯏꯃꯥ, ꯃꯇꯝ ꯆꯨꯞꯄꯗ ꯅꯆꯥꯕꯨ ꯍꯜꯂꯛꯄꯤꯅꯤ ꯍꯥꯏꯅ ꯃꯤꯔꯥꯏꯕꯤꯒꯅꯨꯀꯣ. ꯀꯔꯤꯅꯣ ꯅꯪꯅ ꯏꯃꯥꯗ ꯑꯗꯨꯝꯅ ꯍꯥꯏꯔꯤꯗꯨꯕꯣ? ꯏꯃꯥꯅ ꯍꯤꯡꯂꯤꯕꯁꯤ ꯅꯪꯒꯤꯅꯤ, ꯏꯆꯥꯒꯤꯗꯃꯛꯇꯅꯤ. ꯃꯇꯨꯡ ꯑꯗꯨꯒꯨꯝꯕ ꯋꯥꯍꯩ ꯋꯥꯇꯥꯗꯣ ꯏꯃꯥꯗ ꯑꯃꯨꯛ ꯍꯟꯅ ꯁꯤꯖꯤꯟꯅꯒꯅꯨ. ꯑꯌꯤꯡꯕꯤꯁꯨ ꯍꯣꯏ ꯍꯥꯏꯗꯨꯅ ꯃꯀꯣꯛ ꯅꯣꯝꯃꯤ. ꯇꯝꯐꯥ ꯄꯦꯟꯗꯅ ꯃꯈꯥ ꯇꯥꯔꯛꯏ. ꯅꯨꯄꯤ ꯑꯃ ꯑꯣꯏꯔꯒ ꯄꯨꯛꯆꯦꯜ ꯑꯗꯨꯛ ꯄꯤꯛꯄ, ꯃꯆꯥꯅꯨꯄꯥ ꯂꯩꯇ꯭ꯔꯕ ꯃꯇꯝꯗ ꯃꯃꯧ ꯅꯨꯄꯤ ꯑꯁꯤꯕꯨ ꯏꯟꯊꯣꯛꯄ, ꯁꯥꯒꯩ ꯑꯗꯨꯒꯤ ꯃꯆꯥ ꯃꯁꯨ ꯄꯣꯛꯇꯕꯁꯨ ꯅꯠꯇꯕ, ꯑꯗꯨꯒ ꯃꯆꯥꯅꯨꯄꯥꯕꯨ ꯄꯣꯛꯂꯝꯕ ꯃꯆꯥꯅꯨꯄꯥꯒꯤ ꯏꯃꯛꯁꯨ ꯅꯨꯡꯁꯤꯕ ꯃꯆꯦꯠ ꯑꯃ ꯐꯥꯎꯕ ꯐꯥꯎꯗꯕ. ꯃꯈꯣꯏꯒꯤ ꯊꯃꯣꯏꯗꯣ ꯀꯌꯥꯗ ꯉꯝꯈ꯭ꯔꯕ ꯊꯃꯣꯏꯅꯣ! ꯂꯟ ꯊꯨꯝ ꯏꯪꯈꯣꯜ ꯈꯔꯒꯤꯗꯃꯛ ꯃꯆꯥꯅꯨꯄꯤꯕꯨ ꯌꯥꯑꯣꯡ ꯏꯜꯍꯟꯗꯨꯅ ꯃꯆꯥꯅꯨꯄꯤꯒꯤ ꯃꯤꯡꯗ ꯂꯣꯏꯅ ꯄꯥꯟꯅꯅꯕ ꯍꯣꯠꯅꯔꯤꯕ. ꯑꯩ ꯂꯣꯏꯅ ꯈꯪ. ꯃꯈꯣꯏꯒꯤ ꯑꯗꯨꯒꯨꯝꯕ ꯑꯗꯨꯗ ꯑꯩꯈꯣꯏꯅ ꯆꯣꯞꯄꯤꯒꯗꯕ ꯅꯠꯇꯦ. ꯃꯁꯦ ꯃꯈꯣꯏꯅ ꯈꯪꯗ꯭ꯔ ꯃꯥꯜꯂꯦ. ꯑꯩꯈꯣꯏꯅ ꯄꯥꯝꯕꯗꯤ ꯃꯃꯧ ꯅꯨꯄꯤ ꯃꯁꯨ ꯑꯁꯤꯗ ꯃꯤꯅꯨꯡꯁꯤ ꯎꯠꯄ ꯑꯗꯨꯅꯤ. ꯏꯃꯥ, ꯀꯔꯤ ꯇꯧꯕꯒꯤ ꯃꯕꯨꯛ ꯐꯠꯇꯕ ꯃꯈꯣꯏꯒꯤ ꯃꯅꯥꯛꯇ ꯏꯆꯥꯅ ꯂꯩꯔꯨꯒꯅꯤ? ꯌꯨꯝꯁꯦ ꯏꯆꯥꯒꯤꯅꯤ. ꯏꯆꯥꯒꯤ ꯌꯨꯝ ꯑꯁꯤꯗ ꯅꯨꯡꯉꯥꯏꯅ ꯂꯩꯊꯣꯛꯑꯒ ꯂꯣꯏꯔꯦ, ꯏꯁꯨ ꯅꯨꯄꯤꯒ ꯄꯨꯟꯅ. ꯃꯈꯣꯏꯁꯨꯅꯦ, ꯃꯈꯣꯏꯅ ꯇꯧꯖꯕꯒꯤ ꯃꯍꯩ ꯑꯗꯣ ꯁꯣꯏꯗꯅ ꯐꯪꯒꯅꯤ. ꯍꯣꯏ ꯏꯃꯥ, ꯑꯗꯣ ꯏꯅꯝꯃꯒ ꯇꯥꯆꯧꯒꯗꯤ ꯀꯔꯤ ꯍꯥꯏꯔꯤꯒꯦ? ꯅꯪ ꯇꯥꯆꯧꯒ ꯅꯅꯝꯃꯒꯗꯤꯅꯦ ꯁꯥꯎꯕꯅ ꯂꯣꯏꯔꯕꯅꯤ. ꯃꯩ ꯍꯧꯈꯩ ꯃꯤ ꯄꯨꯔꯒ ꯌꯨꯝ ꯊꯨꯒꯥꯏꯍꯜꯂꯨꯅꯤꯅ ꯇꯧꯔꯤꯕꯅꯤ. ꯑꯗꯨꯕꯨꯅꯦ ꯏꯃꯥꯅ ꯊꯦꯝꯗꯨꯅ ꯊꯝꯂꯤꯕꯅꯤ. ꯃꯈꯣꯏꯗꯤ ꯀꯨꯏꯔꯕꯅꯤ. ꯃꯈꯣꯏꯒꯤꯅꯦ ꯏꯃꯨꯡꯅ ꯍꯣꯡꯂꯛꯂꯤꯕ ꯃꯑꯣꯡ ꯑꯗꯨꯗ ꯅꯪꯕꯨ ꯂꯧꯗꯨꯅ ꯌꯨꯝꯗ ꯊꯝꯃꯁꯤ ꯍꯥꯏꯕ ꯏꯃꯥꯅ ꯊꯦꯝꯗꯨꯅ ꯃꯇꯝ ꯈꯔ ꯌꯦꯡꯈꯤꯁꯤ ꯍꯥꯏꯗꯨꯅ ꯂꯩꯔꯛꯄꯅꯤ. ꯅꯪꯅꯒ ꯌꯥꯗꯕꯗꯨꯗ. ꯑꯗꯨꯕꯨ ꯍꯧꯖꯤꯛꯇꯤ ꯌꯥꯔꯦ. ꯃꯈꯣꯏꯒ ꯆꯞ ꯆꯥꯅꯅ ꯊꯥꯡꯉꯩ ꯁꯦꯡꯅ ꯂꯣꯏꯁꯤꯟꯅꯕ ꯑꯁꯤꯅ ꯐꯔꯦ. ꯑꯌꯤꯡꯕꯤ ꯇꯨꯃꯤꯟꯅ ꯂꯩ. ꯌꯦꯡꯉꯣꯏ, ꯀꯩꯁꯨ ꯈꯜꯂꯨꯅꯨ. ꯑꯋꯥꯕ ꯋꯥꯈꯜ ꯈꯟꯕ ꯌꯥꯔꯣꯏ. ꯅꯤꯡꯊꯤꯅ ꯄꯣꯊꯥꯔꯒ ꯂꯩꯌꯨ. ꯍꯣꯏ ꯏꯃꯥ. ꯅꯪ ꯇꯥꯆꯧꯅ ꯁꯥꯎꯔꯤꯕꯗꯣ ꯏꯃꯥ ꯑꯝꯇ ꯊꯦꯝꯃꯨꯈꯤꯒꯦ. ꯍꯣꯏ ꯏꯃꯥ. ꯑꯁꯨꯝꯅ ꯑꯌꯤꯡꯕꯤ ꯃꯄꯨꯔꯣꯏꯕ ꯍꯦꯛ ꯂꯩꯈꯤꯗꯕꯗꯒꯤ ꯅꯨꯄꯥ ꯃꯌꯨꯝꯗ ꯑꯣꯠꯄ ꯅꯩꯕ ꯇꯧꯕꯅ ꯃꯔꯝ ꯑꯣꯏꯔꯒ, ꯌꯨꯝꯗꯒꯤꯁꯨ ꯇꯥꯟꯊꯣꯛꯄꯤꯔꯛꯄꯅ ꯃꯔꯝ ꯑꯣꯏꯔꯒ ꯃꯄꯥꯝꯗ ꯃꯆꯥꯗꯨꯕꯨ ꯄꯨꯔꯛꯇꯨꯅ ꯍꯜꯂꯛꯇꯨꯅ ꯂꯩꯔꯝꯃꯤ. ꯑꯗꯨꯛ ꯅꯨꯡꯉꯥꯏꯅ ꯂꯩꯖꯔꯝꯕ ꯄꯨꯟꯁꯤ ꯑꯗꯨ ꯃꯄꯨꯔꯣꯏꯕ ꯍꯦꯛ ꯂꯩꯈꯤꯗꯕꯗꯒꯤ ꯄꯨꯡꯃꯥꯡ ꯃꯥꯡꯕ ꯍꯥꯏꯕꯗꯨ ꯑꯣꯏꯔꯝꯃꯤ. ꯑꯗꯨꯕꯨ ꯑꯌꯤꯡꯕꯤ ꯃꯊꯧꯅꯥ ꯍꯜꯂꯝꯗꯦ. ꯂꯥꯏꯕꯛ ꯊꯤꯕꯅ ꯃꯔꯝ ꯑꯣꯏꯔꯒ ꯃꯄꯨꯔꯣꯏꯕ ꯂꯩꯈꯤꯗ꯭ꯔꯕꯁꯨ ꯃꯆꯥꯅꯨꯄꯤꯒꯤꯗꯃꯛ ꯃꯃꯣꯟ ꯅꯣꯛꯅ ꯊꯧꯅꯥ ꯐꯅ ꯊꯕꯛ ꯁꯨꯕ ꯅꯣꯝꯕ ꯇꯧꯗꯨꯅ ꯅꯨꯡꯉꯥꯏꯅ ꯂꯩꯔꯝꯃꯤ. ꯑꯃꯗꯤ ꯌꯨꯝꯒꯤ ꯃꯃꯥ ꯃꯅꯝꯃ ꯃꯕꯨꯡꯅ ꯍꯦꯟꯅ ꯊꯧꯅꯥ ꯍꯥꯞꯄꯤꯔꯝꯃꯤ. ꯑꯌꯤꯡꯕꯤ ꯊꯧꯅꯥ ꯑꯃꯒ ꯂꯣꯏꯅꯅ ꯃꯆꯥꯒꯤꯗꯃꯛ ꯍꯤꯡꯂꯝꯃꯤ.